ꯃꯌꯥꯝꯕꯨ ꯇꯣꯟ ꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯌꯦꯟꯕꯥ ꯑꯣꯟꯕ ꯉꯝꯕ ꯃꯖꯥ ꯏꯕꯨꯡꯉꯣ꯫ ꯋꯥꯔꯤ ꯑꯁꯤꯕꯨ ꯊꯥꯕꯤꯔꯛꯄꯅ ꯃꯩꯄꯥꯛꯄꯤ ꯆꯅꯨ꯫ ꯊꯥꯏꯅ ꯃꯃꯥꯡꯉꯩ ꯉꯜꯂꯤꯉꯩ ꯃꯇꯝꯗ ꯅꯤꯡꯊꯧ ꯄꯥꯟꯕ ꯂꯩꯕꯥꯛ ꯑꯃ ꯂꯩꯔꯝꯃꯤ꯫ ꯂꯩꯕꯥꯛ ꯑꯗꯨꯒꯤ ꯅꯤꯡꯊꯧ ꯑꯗꯨꯒꯤ ꯃꯁꯛ ꯃꯇꯧ ꯐꯖꯔꯕꯤ ꯃꯆꯥꯅꯨꯄꯤ ꯑꯍꯨꯝ ꯂꯩꯔꯝꯃꯤ꯫ ꯃꯆꯥꯅꯨꯄꯤ ꯑꯍꯨꯝꯃꯛ ꯆꯤꯡꯂꯦꯝꯕꯤ, ꯋꯥꯈꯜ ꯂꯧꯁꯤꯡ ꯂꯩꯕꯤ ꯑꯣꯏꯔꯝꯃꯤ꯫ ꯃꯆꯥꯅꯨꯄꯤ ꯑꯍꯨꯝꯒꯤ ꯃꯃꯤꯡꯅ ꯂꯩꯔꯥꯡꯍꯟ, ꯂꯩꯔꯥꯡꯌꯥꯏ ꯑꯃꯗꯤ ꯂꯩꯔꯥꯡꯇꯣꯟ ꯍꯥꯏꯅ ꯀꯧꯔꯝꯃꯤ꯫ ꯂꯩꯕꯥꯛ ꯑꯗꯨꯒꯤ ꯈꯨꯜ ꯑꯃꯗ ꯂꯨꯈ꯭ꯔꯥꯕꯤ ꯃꯃꯥ ꯃꯆꯥ ꯑꯃꯈꯛꯁꯨ ꯂꯩꯔꯝꯃꯤ꯫ ꯂꯨꯈ꯭ꯔꯥꯕꯤ ꯃꯆꯥ ꯊꯦꯝꯕꯨꯡ ꯁꯨꯕ ꯅꯣꯝꯕ ꯌꯥꯝꯅ ꯀꯜꯂꯝꯃꯤ꯫ ꯃꯃꯥ ꯃꯆꯥꯗ ꯂꯩꯖꯔꯕꯁꯨ ꯏꯪꯅ ꯆꯤꯛꯅ ꯂꯩꯔꯝꯃꯤ꯫ ꯑꯗꯨꯕꯨ ꯈꯨꯜ ꯑꯗꯨꯒꯤ ꯃꯤ ꯑꯌꯥꯝꯕꯅ ꯃꯃꯥ ꯃꯆꯥꯕꯨ ꯂꯨꯈ꯭ꯔꯥꯕꯤꯒꯤ ꯏꯃꯨꯡꯅꯤ ꯍꯥꯏꯅ ꯍꯟꯊꯅ ꯌꯦꯡꯂꯝꯃꯤ꯫ ꯂꯩꯕꯥꯛ ꯑꯗꯨꯗ ꯁꯦꯟꯌꯦꯛꯁꯤ ꯊꯣꯏꯅ ꯂꯩꯔꯝꯗꯦ꯫ ꯁꯨꯞꯅꯒꯤ ꯅꯤꯡꯊꯧ, ꯑꯉꯝ ꯑꯊꯧ ꯐꯝꯅꯥꯏꯕ ꯈꯔꯇꯅ ꯁꯤꯖꯤꯟꯅꯔꯝꯃꯤ꯫ ꯃꯗꯨꯁꯨ ꯌꯥꯝꯅ ꯑꯔꯨꯕ ꯇꯟꯖꯥ ꯈꯛꯇꯗ ꯑꯣꯏꯅ ꯁꯤꯖꯤꯟꯅꯔꯝꯃꯤ꯫ ꯑꯗꯨꯅ ꯀꯩꯊꯦꯜꯗ ꯑꯣꯏꯒꯦꯔꯥ ꯑꯃꯗ ꯑꯣꯏꯒꯦꯔꯥ ꯄꯣꯠꯀ ꯄꯣꯠꯀ ꯁꯤꯟꯅꯕꯒꯤ ꯆꯠꯅꯕꯤ ꯂꯩꯔꯝꯃꯤ꯫ ꯅꯣꯡꯃꯒꯤ ꯅꯨꯃꯤꯠꯇ ꯂꯨꯈ꯭ꯔꯥꯕꯤ ꯃꯆꯥ ꯊꯦꯝꯕꯨꯡꯗꯨ ꯏꯪꯈꯣꯜꯗꯒꯤ ꯃꯅꯥ ꯃꯁꯤꯡ ꯈꯔ ꯍꯦꯛꯂꯒ ꯀꯩꯊꯦꯜꯗꯒꯤ ꯆꯦꯡ ꯋꯥꯜꯂꯨꯒꯦ ꯈꯜꯂꯝꯃꯤ꯫ ꯑꯗꯨꯅ ꯏꯪꯈꯣꯜꯗꯒꯤ ꯃꯅꯥ ꯃꯁꯤꯡ ꯈꯔ ꯍꯦꯛꯂꯝꯃꯤ, ꯑꯗꯨꯒ ꯃꯃꯥ ꯏꯕꯦꯝꯃꯗ ꯀꯩꯊꯦꯜ ꯆꯠꯂꯨꯈꯤꯒꯦ ꯍꯥꯏꯔꯝꯂꯒ ꯃꯌꯨꯝꯗꯒꯤ ꯊꯣꯔꯛꯂꯝꯃꯤ꯫ ꯊꯦꯝꯕꯨꯡꯅ ꯑꯁꯨꯝ ꯂꯥꯛꯄꯗ ꯂꯝꯕꯤꯗ ꯅꯨꯄꯥ ꯃꯆꯥ ꯑꯅꯤ ꯑꯍꯨꯝꯅ ꯌꯦꯟꯕꯥ ꯑꯃ ꯐꯥꯔꯒ ꯂꯩꯔꯝꯕꯗꯨ ꯊꯦꯡꯅꯔꯝꯃꯤ꯫ ꯌꯦꯟꯕꯥ ꯑꯗꯨꯅ ꯊꯦꯝꯕꯨꯡꯗ "ꯑꯩꯕꯨ ꯀꯟꯕꯤꯌꯨ" ꯍꯥꯏꯕꯒꯨꯝ ꯄꯤꯔꯣꯏꯅꯅ ꯌꯦꯡꯂꯛꯂꯝꯃꯤ꯫ ꯃꯗꯨ ꯎꯕꯗ ꯊꯦꯝꯕꯨꯡꯗꯨ ꯌꯥꯝꯅ ꯅꯨꯡꯉꯥꯏꯖꯔꯝꯗꯦ꯫ ꯊꯦꯝꯕꯨꯡꯅ ꯌꯦꯟꯕꯥ ꯑꯗꯨꯕꯨ ꯀꯟꯕꯤꯕ ꯄꯥꯝꯂꯝꯃꯤ꯫ ꯃꯔꯝ ꯑꯗꯨꯅ ꯊꯦꯝꯕꯨꯡꯅ ꯅꯨꯄꯥ ꯃꯆꯥ ꯑꯅꯤ ꯑꯍꯨꯝꯗꯨꯗ ꯑꯣꯟꯁꯤꯜꯂꯒ, "ꯏꯕꯨꯡꯉꯣ, ꯅꯈꯣꯏꯅ ꯐꯥꯔꯤꯕ ꯌꯦꯟꯕꯥꯗꯣ ꯀꯀꯥ ꯂꯧꯖꯔꯒꯦ꯫" ꯊꯦꯝꯕꯨꯡꯒꯤ ꯋꯥꯗꯨ ꯇꯥꯕꯗ ꯅꯨꯄꯥ ꯃꯆꯥ ꯑꯅꯤ ꯑꯍꯨꯝꯗꯨꯒꯤ ꯃꯔꯛꯇꯒꯤ ꯑꯃꯅ ꯑꯁꯨꯝꯅ ꯈꯨꯝꯂꯛꯏ, "ꯍꯣꯏ ꯀꯀꯥ, ꯂꯧꯔꯣ꯫ ꯑꯗꯨꯕꯨ ꯌꯦꯟꯕꯥꯁꯤꯒꯤ ꯃꯃꯜ ꯑꯣꯏꯅ ꯀꯔꯤꯒꯨꯝꯕ ꯈꯔꯗꯤ ꯄꯤꯔꯝꯕ ꯇꯥꯔꯦ꯫" ꯊꯦꯝꯕꯨꯡ ꯑꯉꯥꯡ ꯑꯗꯨꯒꯤ ꯋꯥꯗꯨ ꯇꯥꯕꯗ ꯃꯍꯥꯛꯅ ꯄꯨꯔꯛꯂꯤꯕ ꯃꯅꯥ ꯃꯁꯤꯡ ꯑꯗꯨꯗ ꯃꯨꯟꯅ ꯌꯦꯡꯊꯩ꯫ ꯆꯦꯡ ꯋꯥꯟꯒꯦ ꯈꯟꯖꯕ ꯃꯅꯥ ꯃꯁꯤꯡꯁꯤꯡꯗꯨ ꯌꯦꯟꯕꯥ ꯑꯗꯨꯒꯤ ꯃꯃꯜ ꯑꯣꯏꯅ ꯄꯤꯔꯒꯦ ꯈꯜꯂꯝꯃꯤ꯫ ꯆꯦꯡꯒꯤꯅ ꯊꯣꯛꯂꯕ ꯑꯃ ꯂꯥꯛꯆꯅꯤ ꯍꯥꯏꯅ ꯈꯜꯂꯝꯃꯤ꯫ ꯊꯦꯝꯕꯨꯡ ꯃꯈꯨꯠꯇ ꯄꯥꯏꯔꯤꯕ ꯃꯅꯥ ꯃꯁꯤꯡ ꯈꯔꯗꯨ ꯑꯉꯥꯡ ꯅꯨꯄꯥ ꯃꯆꯥ ꯑꯅꯤ ꯑꯍꯨꯝꯗꯨꯗ ꯄꯤꯔꯝꯃꯤ꯫ ꯃꯅꯥ ꯃꯁꯤꯡ ꯈꯔ ꯐꯪꯂꯕ ꯑꯗꯨꯗꯗꯤ ꯑꯉꯥꯡ ꯅꯨꯄꯥ ꯃꯆꯥ ꯑꯅꯤ ꯑꯍꯨꯝꯗꯨꯁꯨ ꯌꯦꯟꯕꯥꯗꯨ ꯊꯦꯝꯕꯨꯡꯗ ꯄꯤꯔꯛꯂꯝꯃꯤ꯫ ꯊꯦꯝꯕꯨꯡ ꯎꯄꯥꯏ ꯂꯩꯇ ꯌꯦꯟꯕꯥꯗꯨ ꯀꯣꯜꯂꯒ ꯃꯌꯨꯝꯂꯣꯝꯗ ꯑꯣꯏꯅ ꯍꯜꯂꯛꯂꯝꯃꯤ꯫ ꯊꯦꯝꯕꯨꯡꯅ ꯑꯁꯨꯝ ꯂꯥꯛꯄꯗ ꯂꯝꯕꯤꯗ ꯏꯊꯥ ꯊꯥꯖꯗꯅ ꯃꯍꯥꯛꯅ ꯀꯣꯜꯂꯤꯕ ꯌꯦꯟꯕꯥ ꯑꯗꯨꯅ ꯋꯥ ꯉꯥꯡꯂꯛꯂꯝꯃꯤ꯫ "ꯏꯇꯥꯎ, ꯏꯇꯥꯎꯅ ꯉꯁꯤꯗꯤ ꯑꯩꯒꯤ ꯊꯋꯥꯏ ꯀꯟꯕꯤꯔꯦ꯫" ꯊꯦꯝꯕꯨꯡꯗꯤ ꯌꯦꯟꯕꯥ ꯑꯗꯨꯅ ꯑꯗꯨꯝꯅ ꯇꯥꯏꯕꯪ ꯃꯤꯔꯣꯟ ꯉꯥꯡꯂꯛꯄ ꯑꯗꯨꯗ ꯉꯛꯄꯅ ꯈꯝ ꯊꯦꯡꯂꯝꯃꯤ꯫ ꯊꯦꯝꯕꯨꯡ ꯉꯛꯄꯅ ꯃꯍꯥꯛꯅ ꯆꯠꯂꯝꯕꯗꯨ ꯇꯨꯃꯤꯟꯅ ꯂꯦꯞꯇꯨꯅ ꯂꯩ꯫ ꯊꯦꯝꯕꯨꯡꯒꯤ ꯃꯇꯧ ꯑꯗꯨꯗ ꯌꯦꯟꯕꯥ ꯑꯗꯨꯅ, "ꯉꯛꯀꯅꯨ ꯏꯇꯥꯎ, ꯑꯩ ꯑꯁꯦ ꯑꯆꯝꯕ ꯌꯦꯟꯕꯥ ꯅꯠꯇꯦ꯫ ꯏꯁꯤꯡ ꯂꯩꯕꯥꯛꯀꯤ ꯃꯖꯥꯏꯕꯨꯡꯉꯣ ꯍꯤꯌꯥꯏꯔꯦꯝꯕ ꯍꯥꯏꯕꯗꯣ ꯑꯗꯨꯅꯤ꯫ ꯑꯩꯅ ꯀꯪꯐꯥꯟꯒꯤ ꯂꯝꯗꯝꯁꯦ ꯀꯣꯏꯕ ꯄꯥꯝꯕꯗꯒꯤ ꯌꯦꯟꯕꯥ ꯑꯣꯜꯂꯒ ꯂꯥꯛꯄꯅꯤ꯫ ꯑꯗꯨꯕꯨ ꯉꯁꯥꯏꯒꯤ ꯅꯨꯄꯥ ꯃꯆꯥ ꯑꯅꯤ ꯑꯍꯨꯝꯗꯨꯅ ꯐꯥꯕꯗꯒꯤ ꯑꯩ ꯅꯥꯟꯊꯣꯛꯄ ꯉꯝꯗ ꯂꯩꯔꯝꯕꯅꯤ꯫" ꯃꯖꯥꯏꯕꯨꯡꯉꯣ ꯍꯤꯌꯥꯏꯔꯦꯝꯕ ꯅꯨꯃꯤꯠ ꯑꯁꯤꯅ ꯑꯍꯥꯟꯕ ꯅꯠꯇꯦ ꯌꯦꯟꯕꯥ ꯑꯣꯜꯂꯒ ꯀꯪꯐꯥꯟꯒꯤ ꯂꯝꯗꯝꯗ ꯀꯣꯏꯕ ꯂꯥꯛꯄꯁꯦ꯫ ꯑꯗꯨꯕꯨ ꯅꯨꯃꯤꯠ ꯑꯗꯨꯗꯤ ꯃꯍꯥꯛꯀꯤ ꯂꯥꯏꯕꯛ ꯊꯤꯕ ꯅꯨꯃꯤꯠ ꯑꯣꯏꯈꯤꯕꯅ ꯅꯨꯄꯥ ꯃꯆꯥ ꯑꯅꯤ ꯑꯍꯨꯝꯗꯨꯅ ꯃꯍꯥꯛꯄꯨ ꯐꯥꯈꯤꯕꯅꯤ꯫ ꯑꯗꯨꯕꯨ ꯊꯦꯝꯕꯨꯡ ꯊꯦꯡꯅꯕꯗꯒꯤ ꯃꯍꯥꯛꯀꯤ ꯊꯋꯥꯏ ꯐꯥꯎꯕꯗꯤ ꯀꯟꯖꯕ ꯉꯝꯈꯤꯕꯅꯤ꯫ ꯃꯔꯝ ꯑꯗꯨꯅ ꯃꯖꯥꯏꯕꯨꯡꯉꯣ ꯍꯤꯌꯥꯏꯔꯦꯝꯕꯅ ꯊꯦꯝꯕꯨꯡꯗ ꯊꯥꯒꯠ ꯋꯥꯍꯩ ꯀꯌꯥꯁꯨ ꯍꯥꯏꯔꯝꯃꯤ꯫ ꯊꯦꯝꯕꯨꯡꯗꯤ ꯃꯖꯥꯏꯕꯨꯡꯉꯣ ꯍꯤꯌꯥꯏꯔꯦꯝꯕꯅ ꯍꯥꯏꯔꯤꯕ ꯃꯌꯥꯝ ꯑꯗꯨ ꯇꯥꯕꯗ ꯃꯗꯨꯅ ꯍꯦꯟꯅ ꯑꯉꯛꯄ ꯑꯣꯏꯔꯝꯃꯤ꯫ ꯃꯍꯥꯛꯇꯤ ꯆꯨꯝꯅꯒꯤ ꯌꯦꯟꯕꯥ ꯑꯗꯨꯒꯤ ꯃꯇꯧꯗ ꯅꯨꯡꯉꯥꯏꯇꯕ ꯐꯥꯎꯗꯨꯅ ꯀꯟꯕꯤꯒꯦ ꯈꯜꯂꯨꯕꯅꯤ꯫ ꯑꯁꯨꯝꯅ ꯑꯣꯏꯔꯝꯒꯅꯤ ꯍꯥꯏꯕꯗꯤ ꯈꯜꯂꯨꯗꯦ꯫ ꯑꯗꯨꯅ ꯊꯦꯝꯕꯨꯡꯅ ꯃꯖꯥꯏꯕꯨꯡꯉꯣ ꯍꯤꯌꯥꯏꯔꯦꯝꯕꯗ ꯃꯥꯅ ꯍꯥꯏꯔꯤꯕ ꯃꯌꯥꯝ ꯑꯗꯨ ꯑꯁꯦꯡꯕ꯭ꯔꯥ ꯍꯥꯏꯅ ꯍꯪꯂꯝꯃꯤ꯫ ꯃꯖꯥꯏꯕꯨꯡꯉꯣ ꯍꯤꯌꯥꯏꯔꯦꯝꯕ ꯊꯦꯝꯕꯨꯡꯅ ꯑꯗꯨꯝꯅ ꯊꯥꯖꯗꯕꯒꯤ ꯃꯇꯧ ꯎꯠꯄ ꯑꯗꯨꯗ ꯈꯖꯤꯛ ꯅꯨꯡꯉꯥꯏꯇꯦ꯫ ꯑꯗꯨꯅ ꯊꯦꯝꯕꯨꯡꯁꯦ ꯃꯍꯥꯛꯀꯤ ꯏꯁꯤꯡ ꯂꯩꯕꯥꯛꯇ ꯄꯨꯗꯨꯅ ꯆꯠꯂꯒꯦ ꯈꯜꯂꯝꯃꯤ꯫ ꯑꯗꯨꯅ ꯃꯖꯥꯏꯕꯨꯡꯉꯣ ꯍꯤꯌꯥꯏꯔꯦꯝꯕꯅ ꯊꯦꯝꯕꯨꯡꯗ ꯑꯣꯟꯁꯤꯜꯂꯒ ꯑꯁꯨꯝꯅ ꯍꯥꯏꯔꯛꯏ, "ꯊꯦꯝꯕꯨꯡ, ꯅꯍꯥꯛꯅ ꯑꯩꯅ ꯍꯥꯏꯔꯤꯕꯁꯦ ꯊꯥꯖꯗ꯭ꯔꯕꯗꯤ ꯐꯔꯦ꯫ ꯑꯗꯨꯅ ꯑꯩꯈꯣꯏꯒꯤ ꯏꯁꯤꯡꯒꯤ ꯂꯩꯕꯥꯛꯇ ꯆꯠꯂꯨꯔꯁꯤ꯫ ꯑꯗꯨꯒ ꯑꯁꯦꯡꯕꯅꯤ, ꯐꯥꯒꯤꯅꯤ ꯍꯥꯏꯕꯗꯣ ꯌꯦꯡꯂꯔꯣ꯫" ꯊꯦꯝꯕꯨꯡꯗꯨ ꯃꯖꯥꯏꯕꯨꯡꯉꯣ ꯍꯤꯌꯥꯏꯔꯦꯝꯕꯒꯤ ꯋꯥꯗꯨ ꯇꯥꯕꯗ ꯉꯛꯅ ꯑꯁꯨꯝꯅ ꯈꯨꯝꯂꯛꯏ, "ꯃꯇꯧ ꯀꯔꯝꯅ ꯏꯁꯤꯡꯒꯤ ꯂꯩꯕꯥꯛꯇ ꯆꯠꯇꯣꯏꯕ?" ꯊꯦꯝꯕꯨꯡꯒꯤ ꯋꯥꯗꯨ ꯇꯥꯕꯗ ꯃꯖꯥꯏꯕꯨꯡꯉꯣ ꯍꯤꯌꯥꯏꯔꯦꯝꯕꯅ ꯅꯣꯛꯂꯒ ꯊꯦꯝꯕꯨꯡꯗ ꯃꯈꯣꯏꯅ ꯆꯠꯂꯤꯕ ꯂꯝꯕꯤ ꯑꯗꯨꯒꯤ ꯃꯃꯥꯡ ꯄꯥꯡꯅ ꯆꯠꯂꯒ ꯂꯩꯕ ꯄꯥꯠ ꯑꯗꯨ ꯇꯝꯅ ꯆꯠꯁꯤ ꯍꯥꯏꯔꯝꯃꯤ꯫ ꯃꯈꯣꯏ ꯑꯅꯤꯗꯨ ꯑꯁꯨꯝ ꯆꯠꯄꯅ ꯄꯥꯠ ꯑꯗꯨꯒꯤ ꯄꯥꯠꯄꯥꯟ ꯌꯧꯔꯝꯃꯤ꯫ ꯄꯥꯠ ꯃꯄꯥꯟꯗꯨ ꯍꯦꯛ ꯌꯧꯕꯗ ꯃꯖꯥꯏꯕꯨꯡꯉꯣ ꯍꯤꯌꯥꯏꯔꯦꯝꯕꯅ ꯑꯣꯟꯕ ꯌꯦꯟꯕꯥ ꯑꯗꯨ ꯊꯦꯝꯕꯨꯡꯅ ꯄꯝꯂꯤꯕ ꯃꯊꯥꯗꯒꯤ ꯐꯜ ꯂꯥꯎꯅ ꯆꯣꯡꯊꯈꯤ, ꯑꯗꯨꯒ ꯈꯨꯗꯛꯇ ꯃꯍꯥꯛꯀꯤ ꯑꯁꯦꯡꯕ ꯃꯁꯛꯇ ꯍꯟꯖꯤꯜꯂꯝꯃꯤ꯫ ꯊꯦꯝꯕꯨꯡꯗꯨ ꯇꯧꯔꯤꯕ ꯃꯇꯧ ꯑꯗꯨꯗ ꯃꯌꯥ ꯀꯥꯔꯒ ꯉꯛꯅ ꯌꯦꯡꯗꯨꯅ ꯂꯩ꯫ ꯃꯖꯥꯏꯕꯨꯡꯉꯣ ꯍꯤꯌꯥꯏꯔꯦꯝꯕꯅ ꯊꯦꯝꯕꯨꯡꯒꯤ ꯈꯗꯥꯡ ꯑꯗꯨ ꯍꯥꯏꯐꯦꯠ ꯊꯥꯡꯒꯠꯇꯨꯅ ꯊꯦꯝꯕꯨꯡꯒꯤ ꯀꯥꯗꯨꯅ ꯂꯩꯔꯤꯕ ꯃꯌꯥꯗꯨ ꯎꯝꯁꯤꯟꯍꯜꯂꯝꯃꯤ꯫ ꯑꯗꯨꯒ ꯊꯨꯅ ꯊꯦꯝꯕꯨꯡꯗꯨ ꯄꯥꯠ ꯑꯗꯨꯒꯤ ꯏꯔꯣꯟꯅꯨꯡꯗ ꯆꯤꯡꯊꯔꯝꯃꯤ꯫ ꯊꯦꯝꯕꯨꯡꯗꯨ ꯑꯗꯨꯝꯅ ꯇꯧꯔꯛꯄꯗꯨꯗ ꯃꯁꯥꯗꯨ ꯏꯊꯛ ꯊꯛꯀꯠꯂꯝꯃꯤ꯫ ꯑꯗꯨꯝꯅ ꯇꯧꯔꯛꯀꯅꯤ ꯈꯪꯗꯕꯅ ꯃꯁꯥꯗꯨ ꯀꯔꯤꯃꯠꯇꯁꯨ ꯁꯦꯝ ꯁꯥꯍꯧꯗ꯭ꯔꯦ꯫ ꯏꯔꯣꯟꯅꯨꯡꯗ ꯂꯨꯞꯁꯤꯟꯕ ꯑꯗꯨꯗ ꯁꯣꯔ ꯐꯨꯟꯒꯦ ꯇꯧꯔꯝꯃꯤ꯫ ꯃꯖꯥꯏꯕꯨꯡꯉꯣ ꯍꯤꯌꯥꯏꯔꯦꯝꯕꯅ ꯊꯦꯝꯕꯨꯡꯗꯨ ꯄꯥꯠ ꯑꯗꯨꯒꯤ ꯂꯩꯈꯥ ꯊꯪꯕ ꯐꯥꯎꯕ ꯆꯤꯡꯊꯔꯝꯃꯤ꯫ ꯑꯗꯨꯗꯒꯤ ꯏꯁꯤꯡꯒꯤ ꯏꯔꯣꯟꯅꯨꯡꯗ ꯂꯩꯕ ꯂꯩꯃꯥꯏ ꯑꯗꯨ ꯍꯦꯛ ꯊꯦꯡꯕ ꯃꯇꯝꯗ ꯃꯖꯥꯏꯕꯨꯡꯉꯣ ꯍꯤꯌꯥꯏꯔꯦꯝꯕꯗꯨ ꯂꯩꯃꯥꯏꯗꯨ ꯅꯦꯠꯂꯒ ꯆꯠꯄ ꯍꯧꯔꯛꯂꯝꯃꯤ꯫ ꯊꯦꯝꯕꯨꯡꯗꯤ ꯀꯤꯗꯨꯅ ꯂꯦꯞꯂꯒ ꯑꯗꯨꯝ ꯂꯩ꯫ ꯃꯇꯧ ꯑꯗꯨꯗ ꯃꯖꯥꯏꯕꯨꯡꯉꯣ ꯍꯤꯌꯥꯏꯔꯦꯝꯕꯅ, "ꯀꯩꯗꯧꯔꯦ ꯊꯦꯝꯕꯨꯡ? ꯂꯥꯛꯑꯣ ꯆꯠꯂꯁꯤ꯫" ꯊꯦꯝꯕꯨꯡꯅ ꯄꯥꯈꯠꯄꯣꯏ ꯀꯔꯤꯕꯣꯏ ꯑꯁꯨꯝꯅ ꯈꯨꯝꯂꯛꯏ, "ꯁꯤꯕꯨ ꯅꯦꯠꯂꯒ ꯆꯠꯄꯗ ꯀꯔꯤꯁꯨ ꯇꯧꯔꯣꯏꯗ꯭ꯔꯣ?" ꯊꯦꯝꯕꯨꯡꯒꯤ ꯃꯇꯧ ꯑꯗꯨꯗ ꯃꯖꯥꯏꯕꯨꯡꯉꯣ ꯍꯤꯌꯥꯏꯔꯦꯝꯕꯅ ꯅꯣꯛꯂꯒ, "ꯀꯔꯤꯁꯨ ꯇꯧꯔꯣꯏ, ꯂꯥꯛꯑꯣ꯫" ꯊꯦꯝꯕꯨꯡ ꯃꯖꯥꯏꯕꯨꯡꯉꯣ ꯍꯤꯌꯥꯏꯔꯦꯝꯕꯒꯤ ꯋꯥꯗꯨ ꯇꯥꯕꯗ ꯃꯁꯥꯗ ꯂꯩꯔꯝꯕ ꯑꯀꯤꯕꯗꯨ ꯈꯔ ꯐꯩ꯫ ꯑꯗꯨꯅ ꯂꯩꯃꯥꯏꯗꯨꯗ ꯃꯈꯣꯡꯅ ꯊꯥꯡꯂꯒ ꯆꯠꯄ ꯍꯧꯏ꯫ ꯈꯣꯡꯊꯥꯡ ꯑꯅꯤ ꯑꯍꯨꯝ ꯊꯥꯡꯂꯒ ꯌꯦꯡꯉꯤ, ꯑꯗꯨꯕꯨ ꯀꯔꯤꯁꯨ ꯇꯧꯔꯝꯗꯦ꯫ ꯀꯔꯤꯁꯨ ꯇꯧꯗꯕ ꯑꯗꯨꯗ ꯊꯦꯝꯕꯨꯡꯅ ꯌꯥꯝꯅ ꯍꯔꯥꯎꯅ, "ꯅꯣꯏꯒꯤ ꯏꯁꯤꯡꯒꯤ ꯂꯩꯃꯥꯏꯁꯤꯗꯤ ꯆꯠꯄꯗ ꯌꯥꯝ ꯅꯨꯡꯉꯥꯏꯅ꯫" ꯊꯦꯝꯕꯨꯡꯒꯤ ꯋꯥꯗꯨ ꯇꯥꯕꯗ ꯃꯖꯥꯏꯕꯨꯡꯉꯣ ꯍꯤꯌꯥꯏꯔꯦꯝꯕꯅ ꯅꯣꯛꯂꯒ, "ꯅꯨꯡꯉꯥꯏꯕꯅꯦ, ꯑꯗꯨꯕꯨ ꯇꯥꯏꯕꯪ ꯃꯤꯅꯗꯤ ꯆꯠꯄ ꯉꯝꯗꯕꯅꯤ꯫ ꯅꯪꯇꯕꯨ ꯑꯩꯅ ꯂꯩꯋꯥ ꯁꯤꯖꯤꯟꯅꯗꯨꯅ ꯌꯥꯍꯟꯕꯅꯤ꯫" ꯊꯦꯝꯕꯨꯡ ꯃꯖꯥꯏꯕꯨꯡꯉꯣ ꯍꯤꯌꯥꯏꯔꯦꯝꯕꯒꯤ ꯋꯥꯗꯨ ꯇꯥꯕꯗ ꯍꯔꯥꯎꯔꯝꯕꯗꯨ ꯍꯟꯖꯤꯜꯂꯝꯃꯤ꯫ ꯃꯍꯥꯛꯇꯤ ꯇꯥꯏꯕꯪ ꯃꯤꯅꯁꯨ ꯀꯪꯐꯥꯜꯗ ꯆꯠꯄ ꯌꯥꯕ ꯑꯗꯨꯝꯅ ꯌꯥꯒꯗ꯭ꯔꯥ ꯍꯥꯏꯅ ꯈꯜꯂꯨꯕꯅꯤ, ꯑꯗꯨꯕꯨ ꯃꯗꯨꯃꯛꯇꯤ ꯑꯣꯏꯔꯝꯗ꯭ꯔꯦ꯫ ꯃꯈꯣꯏ ꯑꯅꯤꯅ ꯑꯁꯨꯝ ꯂꯥꯛꯄꯅ ꯍꯤꯔꯥ ꯃꯅꯤꯃꯨꯛꯇ ꯀꯌꯥꯅ ꯂꯩꯇꯦꯡꯕ ꯀꯣꯅꯨꯡ ꯑꯃ ꯊꯦꯡꯅꯔꯝꯃꯤ꯫ ꯏꯁꯤꯡ ꯏꯔꯣꯟꯅꯨꯡ ꯑꯗꯨꯗ ꯑꯗꯨꯛ ꯐꯖꯕ ꯀꯣꯅꯨꯡ ꯑꯃ ꯂꯩꯔꯝꯕꯗꯨꯗ ꯊꯦꯝꯕꯨꯡꯗꯤ ꯄꯨꯡꯉꯛ ꯉꯛꯈ꯭ꯔꯦ꯫ ꯀꯣꯅꯨꯡ ꯑꯗꯨ ꯆꯪꯗ꯭ꯔꯤꯉꯩꯗ ꯃꯖꯥꯏꯕꯨꯡꯉꯣ ꯍꯤꯌꯥꯏꯔꯦꯝꯕꯅ ꯊꯦꯝꯕꯨꯡꯗ ꯑꯣꯟꯁꯤꯜꯂꯒ ꯑꯁꯨꯝꯅ ꯍꯥꯏꯔꯛꯏ, "ꯏꯇꯥꯎ, ꯍꯣꯔꯦꯟ ꯑꯩꯒꯤ ꯏꯃꯥ ꯄꯥꯕꯨꯡꯒꯅ ꯑꯩꯕꯨ ꯀꯟꯕꯤꯕꯒꯤꯗꯃꯛ ꯀꯔꯤ ꯄꯥꯝꯒꯦ ꯍꯥꯏꯗꯅ ꯁꯣꯏꯗꯅ ꯍꯪꯂꯛꯀꯅꯤ꯫ ꯃꯇꯝ ꯑꯗꯨꯗ ꯏꯇꯥꯎꯅ, 'ꯑꯩꯒꯤ ꯏꯆꯟ ꯍꯤꯌꯥꯏꯅꯨꯕꯨ ꯏꯇꯥꯎꯗ ꯁꯤꯟꯅꯕꯤꯌꯨ' ꯍꯥꯏꯅ ꯈꯨꯝꯃꯨ꯫" ꯊꯦꯝꯕꯨꯡ ꯃꯆꯥ ꯏꯕꯨꯡꯉꯣ ꯑꯗꯨꯒꯤ ꯋꯥꯗꯨ ꯇꯥꯕꯗ ꯉꯛꯅ, "ꯏꯇꯥꯎ, ꯏꯇꯥꯎꯒꯤ ꯅꯆꯟꯅꯨꯄꯤ ꯑꯗꯨꯕꯨ ꯅꯨꯄꯥ ꯐꯪꯗ꯭ꯔꯕꯣ?" "ꯏꯇꯥꯎ, ꯑꯗꯨꯒꯤ ꯅꯠꯇꯦ꯫ ꯑꯩꯒꯤ ꯏꯆꯜ ꯍꯤꯌꯥꯏꯅꯨꯁꯦ ꯑꯆꯝꯕ ꯅꯨꯄꯤ ꯑꯃ ꯅꯠꯇꯦ꯫ ꯍꯤꯀꯨꯕꯤ ꯌꯥꯏꯀꯨꯕꯤ ꯍꯥꯏꯗꯨꯅ ꯃꯍꯥꯛꯅ ꯅꯪꯒꯤ ꯅꯥꯛꯇ ꯂꯩꯔꯕꯗꯤ ꯅꯪ ꯑꯁꯦ ꯅꯄꯨꯟꯁꯤ ꯆꯨꯞꯄꯒꯤ ꯋꯥꯠꯇ ꯄꯥꯗꯅ ꯄꯥꯟꯕ ꯍꯥꯏꯕꯗꯣ ꯑꯣꯏꯗꯧꯔꯤꯕꯅꯤ꯫ ꯑꯗꯨꯒꯤꯅꯤ ꯑꯩꯅ ꯏꯇꯥꯎꯕꯨ ꯅꯨꯡꯉꯥꯏ ꯌꯥꯏꯐꯅ ꯄꯥꯜꯍꯟꯅꯤꯡꯗꯅ ꯍꯥꯏꯔꯤꯕꯅꯤ꯫" ꯑꯁꯤ ꯍꯥꯏꯗꯨꯅ ꯃꯈꯣꯏ ꯑꯅꯤ ꯋꯥꯔꯤ ꯁꯥꯟꯅ ꯁꯥꯟꯅꯗꯨꯅ ꯀꯣꯅꯨꯡꯒꯤ ꯃꯅꯨꯡ ꯆꯪꯂꯝꯃꯤ꯫ ꯃꯈꯣꯏ ꯑꯅꯤꯅ ꯃꯅꯨꯡ ꯆꯪꯂꯛꯄ ꯃꯇꯝꯗ ꯃꯈꯣꯏ ꯑꯅꯤꯕꯨ ꯃꯆꯥ ꯏꯕꯨꯡꯉꯣ ꯍꯤꯌꯥꯏꯔꯦꯝꯕꯒꯤ ꯃꯅꯥꯏ ꯃꯁꯦꯟ ꯀꯌꯥꯅ ꯑꯣꯛꯂꯝꯃꯤ꯫ ꯑꯗꯨꯇꯁꯨ ꯅꯠꯇꯅ ꯊꯦꯝꯕꯨꯡꯕꯨ ꯃꯅꯥꯏ ꯃꯁꯦꯟ ꯀꯌꯥ ꯑꯗꯨꯅ ꯄꯤꯖ ꯄꯤꯊꯛ ꯀꯌꯥꯁꯨ ꯇꯧꯕꯤꯔꯝꯃꯤ꯫ ꯃꯆꯥ ꯏꯕꯨꯡꯉꯣ ꯍꯤꯌꯥꯏꯔꯦꯝꯕꯅ ꯃꯍꯥꯛꯀꯤ ꯃꯃꯥ ꯃꯄꯥꯗ ꯊꯦꯝꯕꯨꯡꯅ ꯃꯥꯕꯨ ꯀꯟꯕꯤꯔꯛꯄꯒꯤ ꯋꯥꯔꯤ ꯄꯨꯝꯕ ꯂꯤꯔꯝꯃꯤ꯫ ꯃꯆꯥꯅꯨꯄꯥꯒꯤ ꯋꯥꯔꯤꯗꯨ ꯇꯥꯔꯕ ꯇꯨꯡꯗ ꯃꯆꯥ ꯏꯕꯨꯡꯉꯣ ꯍꯤꯌꯥꯏꯔꯦꯝꯕꯒꯤ ꯃꯄꯥꯕꯨꯡ ꯑꯃꯗꯤ ꯃꯃꯥ ꯏꯕꯦꯝꯃꯅ ꯃꯅꯥꯏ ꯑꯃꯗ ꯊꯦꯝꯕꯨꯡꯕꯨ ꯀꯧꯁꯤꯜꯂꯛꯎ ꯍꯥꯏꯅ ꯊꯧꯗꯥꯔꯝꯃꯤ꯫ ꯅꯤꯡꯊꯧ ꯃꯅꯥꯏ ꯑꯃꯅ ꯊꯦꯝꯕꯨꯡꯕꯨ ꯃꯆꯥ ꯏꯕꯨꯡꯉꯣ ꯍꯤꯌꯥꯏꯔꯦꯝꯕꯒꯤ ꯃꯄꯥꯕꯨꯡ ꯑꯃꯗꯤ ꯃꯃꯥ ꯏꯕꯦꯝꯃ ꯑꯅꯤꯒꯤ ꯃꯅꯥꯛꯇ ꯄꯨꯔꯛꯂꯝꯃꯤ꯫ ꯍꯤꯌꯥꯏꯔꯦꯝꯕꯒꯤ ꯃꯄꯥꯕꯨꯡꯅ ꯊꯦꯝꯕꯨꯡꯗ ꯑꯣꯟꯁꯤꯜꯂꯒ, "ꯏꯆꯥꯅ ꯏꯄꯥꯒꯤ ꯇꯥꯡꯂꯕ ꯃꯅꯤ ꯑꯃꯕꯨ ꯀꯟꯕꯤꯔꯦ꯫ ꯏꯆꯥꯒꯤ ꯑꯄꯥꯝꯕꯗꯣ ꯍꯥꯏꯌꯨ, ꯏꯄꯥꯅ ꯁꯣꯏꯗꯅ ꯄꯤꯒꯅꯤ꯫" ꯃꯄꯥꯕꯨꯡꯒꯤ ꯋꯥꯗꯨ ꯇꯥꯕꯗ ꯃꯆꯥ ꯏꯕꯨꯡꯉꯣ ꯍꯤꯌꯥꯏꯔꯦꯝꯕꯒꯤ ꯃꯃꯥ ꯏꯕꯦꯝꯃꯅ ꯑꯃꯨꯛ ꯃꯇꯦꯡ ꯄꯥꯡꯁꯤꯜꯂꯛꯂꯝꯃꯤ꯫ "ꯏꯕꯨꯡꯉꯣ, ꯏꯆꯥꯅ ꯑꯄꯥꯝꯕꯗ ꯍꯥꯏꯌꯨ, ꯅꯄꯥꯕꯨꯡꯅ ꯁꯣꯏꯗꯅ ꯄꯤꯔꯗꯕꯅꯤ꯫" ꯊꯦꯝꯕꯨꯡ ꯃꯆꯥ ꯏꯕꯨꯡꯉꯣ ꯍꯤꯌꯥꯏꯔꯦꯝꯕꯒꯤ ꯃꯄꯥꯕꯨꯡ ꯑꯃꯗꯤ ꯃꯃꯥ ꯏꯕꯦꯝꯃ ꯑꯅꯤꯒꯤ ꯋꯥꯗꯨ ꯇꯥꯕꯗ ꯉꯁꯥꯏ ꯃꯆꯥ ꯏꯕꯨꯡꯉꯣ ꯍꯤꯌꯥꯏꯔꯦꯝꯕꯅ ꯍꯥꯏꯈꯤꯕꯗꯨ ꯈꯪꯅꯤꯡ ꯅꯤꯡꯁꯤꯡꯂꯛꯂꯝꯃꯤ꯫ ꯊꯦꯝꯕꯨꯡ ꯃꯇꯤꯟ ꯀꯨꯠ ꯌꯣꯠꯊꯗꯨꯅ ꯇꯞꯅ, "ꯏꯄꯥ ꯏꯕꯨꯡꯉꯣ, ꯏꯃꯥ ꯏꯕꯦꯝꯃ, ꯅꯆꯥꯗꯤ ꯑꯇꯩ ꯀꯔꯤꯁꯨ ꯄꯥꯝꯖꯗꯦ꯫ ꯅꯆꯥꯅ ꯄꯥꯝꯖꯕ ꯍꯥꯏꯔꯒꯗꯤ ꯃꯆꯥ ꯏꯕꯦꯝꯃ ꯍꯤꯌꯥꯏꯅꯨ ꯑꯗꯨꯇꯅꯤ꯫" ꯊꯦꯝꯕꯨꯡꯒꯤ ꯋꯥꯗꯨ ꯇꯥꯕꯗ ꯃꯆꯥ ꯏꯕꯨꯡꯉꯣ ꯍꯤꯌꯥꯏꯔꯦꯝꯕꯒꯤ ꯃꯄꯥꯕꯨꯡ ꯑꯃꯗꯤ ꯃꯃꯥ ꯏꯕꯦꯝꯃ ꯑꯅꯤꯗꯨ ꯃꯨꯟꯅ ꯌꯦꯡꯅꯩ꯫ ꯊꯦꯝꯕꯨꯡꯅ ꯃꯈꯣꯏꯒꯤ ꯃꯆꯥꯅꯨꯄꯤ ꯑꯗꯨ ꯑꯃꯨꯛꯇ ꯎꯗ꯭ꯔꯤꯕꯅꯤ꯫ ꯋꯥꯐꯝ ꯑꯗꯨ ꯃꯈꯣꯏꯒꯤ ꯃꯆꯥꯅꯨꯄꯥꯅ ꯊꯦꯝꯕꯨꯡꯗ ꯏꯟꯁꯤꯟꯕꯅꯤ ꯍꯥꯏꯕ ꯈꯪꯂꯝꯃꯤ꯫ ꯃꯆꯥꯅꯨꯄꯥꯅ ꯃꯥꯒꯤ ꯃꯔꯨꯞ ꯑꯁꯤꯒꯤ ꯃꯇꯦꯡ ꯄꯥꯡꯕ ꯄꯥꯝꯂꯦ ꯍꯥꯏꯕꯁꯤ ꯃꯃꯥ ꯃꯄꯥ ꯑꯅꯤꯅ ꯈꯪꯂꯝꯃꯤ꯫ ꯑꯗꯨꯅ ꯃꯆꯥ ꯏꯕꯨꯡꯉꯣ ꯍꯤꯌꯥꯏꯔꯦꯝꯕꯒꯤ ꯃꯄꯥꯕꯨꯡ ꯑꯃꯗꯤ ꯃꯃꯥ ꯏꯕꯦꯝꯃ ꯑꯅꯤꯅ ꯊꯦꯝꯕꯨꯡꯅ ꯍꯥꯏꯔꯤꯕꯗꯨ ꯌꯥꯔꯝꯃꯤ꯫ ꯑꯗꯨꯅ ꯃꯈꯣꯏꯒꯤ ꯏꯁꯤꯡ ꯂꯩꯕꯥꯛ ꯑꯗꯨꯗ ꯊꯦꯝꯕꯨꯡ ꯑꯃꯗꯤ ꯃꯆꯥ ꯏꯕꯦꯝꯃ ꯍꯤꯌꯥꯏꯅꯨ ꯑꯅꯤꯗꯨ ꯂꯨꯍꯣꯡꯂꯝꯃꯤ꯫ ꯏꯁꯤꯡꯒꯤ ꯂꯩꯕꯥꯛ ꯑꯗꯨꯗ ꯅꯣꯡꯃꯒꯤ ꯅꯨꯃꯤꯠꯀ ꯀꯪꯐꯥꯟꯒꯤ ꯂꯝꯗ ꯍꯞꯇꯥ ꯑꯃꯒꯤ ꯃꯇꯝꯒ ꯃꯥꯟꯅꯔꯝꯃꯤ꯫ ꯁꯣꯝꯗ ꯊꯦꯝꯕꯨꯡꯅ ꯏꯁꯤꯡꯒꯤ ꯂꯩꯕꯥꯛ ꯑꯗꯨꯗ ꯅꯨꯡꯉꯥꯏꯅ ꯂꯩꯔꯤ꯫ ꯅꯥꯀꯟ ꯑꯃꯔꯣꯝꯗꯅ ꯃꯍꯥꯛꯀꯤ ꯃꯃꯥ ꯂꯨꯈ꯭ꯔꯥꯕꯤ ꯑꯗꯨꯅ ꯃꯆꯥꯅꯨꯄꯥꯗꯨ ꯀꯩꯊꯦꯜꯗ ꯆꯠꯄꯅꯤ ꯍꯥꯏꯅ ꯆꯠꯈ꯭ꯔꯒ ꯁꯨꯡꯍꯟ ꯍꯜꯂꯛꯇ꯭ꯔꯦ, ꯃꯐꯝ ꯈꯪꯗꯅ ꯃꯥꯡꯈ꯭ꯔꯦ ꯍꯥꯏꯗꯨꯅ ꯄꯪꯀꯞꯇ ꯀꯞꯂꯝꯃꯤ꯫ ꯊꯦꯝꯕꯨꯡ ꯑꯃꯗꯤ ꯃꯆꯥ ꯏꯕꯦꯝꯃ ꯍꯤꯌꯥꯏꯅꯨ ꯑꯅꯤꯗꯨ ꯂꯨꯍꯣꯡꯕ ꯂꯣꯏꯔꯕ ꯇꯨꯡꯗ ꯊꯦꯝꯕꯨꯡꯅ ꯃꯆꯥ ꯏꯕꯨꯡꯉꯣ ꯍꯤꯌꯥꯏꯔꯦꯝꯕꯗ ꯑꯣꯟꯁꯤꯜꯂꯒ, "ꯏꯕꯥꯏ, ꯂꯨꯍꯣꯡꯕꯁꯨ ꯂꯣꯏꯔꯕꯅꯤꯅ ꯑꯩꯈꯣꯏ ꯑꯃꯨꯛ ꯌꯨꯝ ꯃꯥꯏꯀꯩ ꯄꯥꯡꯈ꯭ꯔꯒꯦ꯫ ꯏꯃꯥꯅ ꯑꯩꯕꯨ ꯍꯜꯂꯛꯇ꯭ꯔꯦ ꯍꯥꯏꯔꯝꯂꯅꯤ꯫" ꯊꯦꯝꯕꯨꯡꯅ ꯍꯥꯏꯔꯤꯕ ꯋꯥꯐꯝ ꯑꯗꯨ ꯃꯆꯥ ꯏꯕꯨꯡꯉꯣ ꯍꯤꯌꯥꯏꯔꯦꯝꯕꯅ ꯃꯥꯒꯤ ꯃꯄꯥꯕꯨꯡ ꯑꯃꯗꯤ ꯃꯃꯥ ꯏꯕꯦꯝꯃ ꯑꯅꯤꯗ ꯇꯥꯍꯜꯂꯝꯃꯤ꯫ ꯃꯆꯥꯒꯤ ꯋꯥꯗꯨ ꯇꯥꯕꯗ ꯃꯈꯣꯏꯅꯁꯨ ꯑꯗꯨꯅ ꯐꯔꯦ ꯍꯥꯏꯅ ꯈꯜꯂꯝꯃꯤ꯫ ꯑꯗꯨꯅ ꯃꯆꯥ ꯏꯕꯨꯡꯉꯣ ꯍꯤꯌꯥꯏꯔꯦꯝꯕꯒꯤ ꯃꯄꯥꯕꯨꯡ ꯅꯤꯡꯊꯧꯅ ꯊꯦꯝꯕꯨꯡ ꯑꯃꯗꯤ ꯃꯆꯥ ꯏꯕꯦꯝꯃ ꯍꯤꯌꯥꯏꯅꯨ ꯃꯈꯣꯏ ꯑꯅꯤꯅ ꯀꯪꯐꯥꯟꯒꯤ ꯂꯝꯗ ꯆꯠꯅꯕ ꯍꯥꯏꯗꯨꯅ ꯑꯆꯧꯕ ꯃꯁꯥ ꯄꯥꯟꯕ ꯍꯤ ꯑꯃ ꯄꯤꯕꯤꯔꯝꯃꯤ꯫ ꯃꯈꯣꯏ ꯑꯅꯤꯗꯨ ꯍꯤꯗꯨ ꯇꯣꯡꯗꯨꯅ ꯃꯌꯨꯝ ꯂꯝꯗꯝ ꯄꯥꯡꯈꯤꯔꯝꯃꯤ꯫ ꯊꯦꯝꯕꯨꯡꯅ ꯃꯌꯨꯝ ꯌꯧꯔꯛꯄ ꯃꯇꯝꯗꯗꯤ ꯃꯍꯥꯛꯀꯤ ꯃꯊꯧ ꯃꯉꯝ ꯄꯥꯡꯂꯒ ꯂꯩꯔꯝꯕꯗꯨ ꯊꯦꯡꯅꯔꯝꯃꯤ꯫ ꯃꯗꯨ ꯎꯕꯗ ꯃꯥꯗꯤ ꯄꯨꯡꯉꯛ ꯉꯛꯂꯝꯃꯤ꯫ ꯑꯗꯨꯒꯤꯁꯨ ꯃꯊꯛꯇ ꯇꯤꯜꯂꯝꯂꯤꯕ ꯃꯤꯌꯥꯝ ꯑꯗꯨꯁꯨ ꯊꯦꯝꯕꯨꯡ ꯎꯕꯗ ꯍꯦꯟꯅ ꯉꯛꯂꯝꯃꯤ꯫ ꯊꯦꯝꯕꯨꯡꯅ ꯃꯃꯥ ꯂꯨꯈ꯭ꯔꯥꯕꯤ ꯑꯗꯨꯗ ꯑꯣꯟꯁꯤꯜꯂꯒ ꯑꯁꯨꯝꯅ ꯍꯥꯏꯔꯛꯏ, "ꯀꯔꯤꯅꯣ ꯏꯃꯥ, ꯑꯩꯅ ꯅꯣꯡꯃꯈꯛ ꯌꯨꯝꯗ ꯍꯟꯖꯤꯜꯂꯛꯇꯕꯁꯤꯗ ꯑꯁꯤꯕ ꯃꯤꯗ ꯇꯧꯒꯗꯕ ꯊꯕꯛ ꯉꯥꯛꯇ ꯇꯧꯔꯝꯂꯤꯕꯁꯤꯕꯣ?" ꯃꯗꯨ ꯇꯥꯕꯗ ꯊꯦꯝꯕꯨꯡ ꯑꯃꯗꯤ ꯈꯨꯜ ꯑꯗꯨꯒꯤ ꯃꯤꯌꯥꯝꯗꯨ ꯉꯛꯄꯅ ꯂꯣꯏꯔꯝꯃꯤ꯫ ꯊꯦꯝꯕꯨꯡꯒꯤ ꯃꯃꯥꯅ ꯀꯞꯂꯤ ꯀꯞꯂꯤ ꯇꯧꯗꯨꯅ, "ꯏꯕꯨꯡꯉꯣ, ꯅꯪꯅ ꯃꯐꯝ ꯈꯪꯗ ꯃꯥꯡꯂꯨꯔꯤꯕꯁꯦ ꯍꯞꯇꯥ ꯑꯃ ꯍꯦꯜꯂꯕꯅꯤ꯫ ꯊꯤꯕ ꯈꯪꯃꯟꯗꯕꯗꯨꯗ ꯃꯤꯌꯥꯝꯅ ꯀꯥꯟꯅꯗꯦ, ꯅꯪꯒꯤ ꯅꯊꯧ ꯅꯉꯝ ꯄꯥꯡꯅꯕ ꯇꯧꯁꯤ ꯍꯥꯏꯅꯔꯤ꯫ ꯑꯗꯨꯅꯅꯤ ꯇꯧꯔꯤꯕꯁꯦ꯫" ꯊꯦꯝꯕꯨꯡ ꯃꯃꯥꯒꯤ ꯋꯥꯗꯨ ꯇꯥꯕꯗ ꯁꯣꯔ ꯁꯥꯡꯅ ꯍꯣꯟꯗꯣꯛꯂꯒ ꯃꯍꯥꯛꯀꯤ ꯃꯃꯥ ꯑꯃꯗꯤ ꯈꯨꯜ ꯑꯗꯨꯒꯤ ꯃꯤꯌꯥꯝꯗ ꯃꯍꯥꯛꯅ ꯏꯁꯤꯡꯒꯤ ꯂꯝꯗ ꯆꯠꯂꯨꯕꯗꯨ ꯇꯝꯂꯝꯃꯤ꯫ ꯃꯃꯥ ꯂꯨꯈ꯭ꯔꯥꯕꯤ ꯑꯃꯗꯤ ꯈꯨꯜꯒꯤ ꯃꯤꯌꯥꯝ ꯑꯗꯨ ꯊꯦꯝꯕꯨꯡꯅ ꯇꯝꯂꯤꯕꯗꯨ ꯊꯥꯖꯔꯝꯗꯦ꯫ ꯃꯗꯨꯒꯤ ꯃꯍꯨꯠ ꯊꯦꯝꯕꯨꯡ ꯑꯁꯤ ꯑꯁꯤꯕꯒꯤ ꯂꯩꯕꯥꯛꯇꯒꯤ ꯍꯜꯂꯛꯂꯦ ꯍꯥꯏꯅ ꯈꯟꯅꯔꯝꯃꯤ꯫ ꯃꯌꯥꯝꯅ ꯊꯥꯖꯗꯕꯒꯤ ꯃꯇꯧꯗꯨ ꯎꯕꯗ ꯊꯦꯃꯨꯡꯅ ꯃꯖꯥꯏꯕꯦꯝꯃ ꯍꯤꯌꯥꯏꯅꯨꯗ ꯑꯣꯟꯁꯤꯜꯂꯒ, "ꯍꯤꯌꯥꯏꯅꯨ, ꯏꯃꯥ ꯑꯃꯗꯤ ꯈꯨꯜꯒꯤ ꯃꯤꯌꯥꯝ ꯑꯁꯦ ꯑꯩꯅ ꯍꯥꯏꯕ ꯊꯥꯖꯗ꯭ꯔꯦ꯫ ꯅꯪꯅ ꯑꯃꯨꯛꯇ ꯐꯖꯅ ꯍꯥꯏꯌꯨ꯫" ꯊꯦꯃꯨꯡꯒꯤ ꯋꯥꯗꯨ ꯇꯥꯕꯗ ꯃꯖꯥꯏꯕꯦꯝꯃ ꯍꯤꯌꯥꯏꯅꯨꯅ ꯃꯌꯥꯝꯗ ꯑꯣꯟꯁꯤꯜꯂꯒ ꯑꯁꯨꯝꯅ ꯍꯥꯏꯔꯛꯏ, "ꯑꯁꯦꯡꯕꯅꯦ ꯃꯌꯥꯝ, ꯃꯣꯏ ꯇꯥꯅ ꯍꯥꯏꯁꯦ꯫" ꯃꯌꯥꯝꯗꯨꯗꯤ ꯍꯤꯌꯥꯏꯅꯨꯒꯤ ꯋꯥꯗꯨ ꯇꯥꯔꯒ ꯊꯦꯃꯨꯡ ꯑꯃꯗꯤ ꯃꯍꯥꯛꯅ ꯄꯨꯔꯛꯂꯤꯕ ꯅꯨꯄꯤ ꯃꯈꯣꯏ ꯑꯅꯤꯁꯤ ꯉꯥꯎꯔꯦ ꯍꯥꯏꯗꯨꯅ ꯍꯥꯏꯅꯔꯝꯃꯤ꯫ ꯊꯦꯃꯨꯡꯒꯤ ꯃꯃꯥꯗꯨ ꯃꯆꯥꯅꯨꯄꯥ ꯑꯗꯨꯒꯤ ꯃꯥꯡꯈꯤꯕꯒꯤ ꯑꯋꯥꯕ ꯀꯣꯛꯂꯦ ꯈꯜꯂꯨꯔꯒ ꯃꯆꯥ ꯑꯁꯤ ꯉꯥꯎꯔꯕ꯭ꯔꯥ ꯍꯥꯏꯅ ꯋꯥꯈꯜ ꯋꯥꯔꯝꯃꯤ꯫ ꯃꯗꯨꯒꯤꯁꯨ ꯃꯊꯛꯇ ꯑꯉꯥꯎꯕꯤ ꯑꯃ ꯄꯨꯗꯨꯅ ꯂꯥꯛꯂꯦ ꯍꯥꯏꯅ ꯄꯪꯀꯞꯇ ꯑꯃꯨꯛ ꯀꯞꯂꯝꯃꯤ꯫ ꯊꯦꯝꯕꯨꯡ ꯑꯃꯗꯤ ꯍꯤꯌꯥꯏꯅꯨ ꯑꯅꯤꯅ ꯊꯦꯝꯅꯕ ꯐꯅ ꯀꯟꯅ ꯍꯣꯠꯅꯔꯝꯃꯤ, ꯑꯗꯨꯕꯨ ꯇꯣꯛꯑꯣ ꯍꯥꯏꯕꯗꯤ ꯌꯥꯔꯝꯗꯦ꯫ ꯈꯨꯜ ꯃꯤꯌꯥꯝꯗꯨꯁꯨ ꯊꯦꯝꯕꯨꯡꯒꯤ ꯃꯃꯥꯕꯨ ꯊꯦꯝꯕꯣꯏ ꯀꯔꯤꯕꯣꯏ ꯋꯥ ꯈꯔ ꯍꯥꯏꯔꯝꯂꯒ ꯃꯌꯨꯝ ꯃꯌꯨꯝꯗ ꯍꯟꯅꯈꯤꯔꯝꯃꯤ꯫ ꯊꯦꯝꯕꯨꯡꯒꯤ ꯏꯃꯨꯡꯗꯨ ꯃꯖꯥꯏꯕꯦꯝꯃ ꯍꯤꯌꯥꯏꯅꯨ ꯍꯦꯛ ꯂꯥꯛꯄꯗꯒꯤ ꯃꯈꯣꯏꯒꯤ ꯏꯃꯨꯡꯗꯨ ꯋꯥꯠꯇ ꯄꯥꯗꯅ ꯄꯥꯟꯕ ꯍꯧꯔꯛꯂꯝꯃꯤ꯫ ꯃꯗꯨ ꯎꯕꯗ ꯈꯨꯜꯒꯤ ꯃꯤꯌꯥꯝꯗꯨ ꯆꯤꯕꯣꯟ ꯆꯤꯕꯣꯟ ꯉꯥꯡꯅꯕ ꯍꯧꯔꯛꯂꯝꯃꯤ꯫ ꯅꯣꯡꯃꯁꯨ ꯃꯧ ꯅꯍꯥ ꯑꯃꯅ ꯃꯧ ꯑꯃꯗ ꯑꯁꯨꯝꯅ ꯍꯥꯏꯔꯝꯃꯤ, "ꯀꯩꯅꯣ, ꯊꯦꯝꯕꯨꯡꯒꯤ ꯏꯃꯨꯡꯁꯦ ꯃꯍꯥꯛꯅ ꯁꯤ ꯂꯩꯕꯥꯛꯇꯒꯤ ꯍꯜꯂꯛꯄꯗꯒꯤ ꯅꯨꯡꯉꯥꯏꯕ ꯁꯨꯝ ꯁꯨꯝ ꯍꯦꯟꯒꯠꯂꯛꯏ ꯇꯧꯔꯤꯁꯦ?" ꯃꯧ ꯅꯍꯥ ꯑꯗꯨꯒꯤ ꯋꯥꯗꯨ ꯇꯥꯔꯒ ꯃꯧ ꯅꯍꯥ ꯑꯃꯅ ꯑꯃꯨꯛ ꯑꯁꯨꯝꯅ ꯈꯨꯝꯂꯛꯏ, "ꯊꯦꯝꯕꯨꯡꯅ ꯍꯥꯏꯗꯨꯕꯨ ꯑꯆꯨꯝꯕ ꯑꯣꯏꯔꯝꯗꯅ, ꯑꯩꯗꯤꯅꯦ, ꯃꯥꯒꯤ ꯅꯨꯄꯤꯁꯦ ꯑꯆꯝꯕ ꯅꯨꯄꯤ ꯃꯥꯟꯗꯦ꯫ ꯃꯥ ꯂꯥꯛꯄꯗꯒꯤ ꯅꯠꯇ꯭ꯔꯣ ꯃꯈꯣꯏꯒꯤ ꯏꯃꯨꯡꯁꯦ ꯂꯤꯛꯅ ꯍꯩꯅ ꯄꯥꯟꯕ ꯉꯝꯂꯛꯂꯤꯁꯦ?" ꯈꯨꯜ ꯑꯗꯨꯗ ꯂꯩꯔꯤꯕ ꯃꯤꯌꯥꯝ ꯑꯗꯨ ꯊꯦꯝꯕꯨꯡꯒꯤ ꯏꯃꯨꯡꯗ ꯃꯤꯠꯌꯦꯡ ꯆꯪꯕ ꯍꯧꯔꯛꯂꯝꯃꯤ꯫ ꯃꯈꯣꯏꯅ ꯋꯥꯠꯇ ꯄꯥꯗꯅ ꯄꯥꯟꯕ ꯍꯧꯔꯛꯂꯤꯕꯁꯤ ꯀꯔꯤꯅꯅꯣ ꯍꯥꯏꯅ ꯋꯥꯔꯤꯅꯕ ꯍꯧꯔꯛꯂꯝꯃꯤ꯫ ꯃꯇꯝ ꯈꯔ ꯍꯧꯈ꯭ꯔꯦ, ꯃꯖꯥꯏꯕꯨꯡꯉꯣ ꯍꯤꯌꯥꯏꯔꯦꯝꯕꯗꯨ ꯀꯪꯐꯥꯡꯒꯤ ꯂꯝꯗ ꯀꯣꯏꯕ ꯆꯠꯅꯤꯡꯂꯝꯃꯤ꯫ ꯃꯆꯜ ꯏꯕꯦꯝꯃ ꯍꯤꯌꯥꯏꯅꯨꯁꯨ ꯀꯔꯝ ꯂꯦꯜꯂꯤ ꯍꯪꯅꯤꯡꯂꯝꯃꯤ꯫ ꯑꯗꯨꯅ ꯃꯖꯥꯏꯕꯨꯡꯉꯣ ꯍꯤꯌꯥꯏꯔꯦꯝꯕꯗꯨ ꯌꯦꯟꯕꯥ ꯑꯣꯜꯂꯒ ꯀꯪꯐꯥꯡꯒꯤ ꯂꯝꯗ ꯀꯣꯏꯕ ꯂꯥꯛꯂꯝꯃꯤ꯫ ꯅꯥꯀꯟ ꯑꯃꯔꯣꯝꯗꯅ ꯃꯇꯝ ꯑꯁꯤꯗ ꯊꯦꯝꯕꯨꯡꯒꯤ ꯂꯩꯕꯥꯛꯇ ꯃꯈꯣꯏꯒꯤ ꯂꯩꯕꯥꯛꯀꯤ ꯅꯤꯡꯊꯧꯒꯤ ꯃꯆꯥꯅꯨꯄꯤ ꯑꯍꯨꯝ ꯑꯗꯨꯒꯤ ꯅꯨꯄꯥ ꯈꯟꯕꯒꯤ ꯊꯧꯔꯝ ꯄꯥꯡꯊꯣꯛꯂꯝꯃꯤ꯫ ꯊꯧꯔꯝ ꯑꯗꯨ ꯀꯣꯅꯨꯡꯗ ꯂꯥꯟꯃꯤ ꯀꯌꯥꯅ ꯉꯥꯛ ꯁꯦꯟꯗꯨꯅ ꯊꯝꯂꯤꯕ ꯁꯥꯃꯨ ꯑꯉꯥꯎꯕ ꯌꯥꯏꯁꯥ ꯑꯗꯨꯅ ꯃꯅꯥꯇꯣꯟꯅ ꯀꯣꯠꯂꯒ ꯄꯨꯔꯛꯄ ꯇꯝꯕ ꯅꯨꯄꯥ ꯑꯗꯨ ꯃꯖꯥ ꯏꯕꯦꯝꯃꯁꯤꯡꯒꯤ ꯅꯨꯄꯥ ꯑꯣꯏꯅ ꯈꯜꯂꯝꯃꯤ꯫ ꯅꯤꯡꯊꯧꯒꯤ ꯃꯆꯥꯅꯨꯄꯤ ꯂꯩꯔꯥꯡꯍꯟ ꯑꯃꯗꯤ ꯂꯩꯔꯥꯡꯌꯥꯏ ꯑꯅꯤꯒꯤꯗꯤ ꯁꯥꯃꯨ ꯑꯉꯥꯎꯕ ꯌꯥꯏꯁꯥ ꯑꯗꯨꯅ ꯃꯁꯛ ꯃꯇꯧ ꯐꯖꯔꯕ, ꯆꯨꯡ ꯐꯤꯔꯥꯟ ꯆꯥꯔꯕ ꯅꯨꯄꯥ ꯑꯃꯃꯝ ꯄꯨꯗꯨꯅ ꯂꯥꯛꯂꯝꯃꯤ꯫ ꯂꯥꯏꯕꯛ ꯊꯤꯕ ꯍꯥꯏꯒꯗ꯭ꯔꯥ, ꯂꯥꯏꯕꯛ ꯐꯕ ꯍꯥꯏꯒꯗ꯭ꯔꯥ, ꯃꯖꯥ ꯏꯕꯦꯝꯃ ꯂꯩꯔꯥꯡꯇꯣꯟꯒꯤ ꯃꯇꯥꯡ ꯌꯧꯔꯛꯄ ꯃꯇꯝꯗꯗꯤ, ꯃꯖꯥ ꯏꯕꯨꯡꯉꯣ ꯍꯤꯌꯥꯏꯔꯦꯝꯕꯅ ꯑꯣꯟꯕ ꯌꯦꯟꯕꯥ ꯑꯗꯨꯅ ꯂꯝꯖꯥꯎꯗ ꯆꯠꯂꯤꯉꯩ ꯃꯇꯝꯗ, ꯁꯥꯃꯨ ꯑꯉꯥꯎꯕ ꯌꯥꯏꯁꯥ ꯑꯗꯨꯅ ꯃꯅꯥꯇꯣꯟꯅ ꯀꯣꯠꯂꯒ ꯃꯔꯦꯡꯕꯥꯟꯗ ꯊꯥꯡꯒꯠꯂꯒ ꯀꯣꯅꯨꯡ ꯇꯝꯅ ꯄꯨꯗꯨꯅ ꯂꯥꯛꯂꯝꯃꯤ꯫ ꯁꯥꯃꯨ ꯑꯉꯥꯎꯕ ꯌꯥꯏꯁꯥ ꯑꯗꯨꯅ ꯃꯖꯥ ꯏꯕꯨꯡꯉꯣ ꯍꯤꯌꯥꯏꯔꯦꯝꯕꯅ ꯑꯣꯟꯕ ꯌꯦꯟꯕꯥ ꯑꯗꯨ ꯃꯔꯦꯡꯕꯥꯟꯗ ꯊꯥꯡꯒꯠꯂꯒ ꯄꯨꯔꯛꯄꯗꯨ ꯎꯕꯗ, ꯂꯩꯕꯥꯛ ꯑꯗꯨꯒꯤ ꯃꯤꯌꯥꯝꯗꯨ ꯑꯃꯒ ꯑꯃꯒ ꯆꯤꯕꯣꯟ ꯆꯤꯕꯣꯟ ꯉꯥꯡꯅꯩ꯫ ꯅꯨꯄꯤ ꯑꯃꯅ, "ꯀꯔꯤꯅꯣ, ꯃꯖꯥ ꯏꯕꯦꯝꯃ ꯂꯩꯔꯥꯡꯇꯣꯟꯒꯤ ꯅꯨꯄꯥꯁꯦ ꯌꯦꯟꯕꯥ ꯑꯁꯤꯅ ꯑꯣꯏꯕ ꯇꯥꯔꯕꯣ?" ꯃꯗꯨ ꯇꯥꯕꯗ ꯑꯃꯅ ꯑꯃꯨꯛ ꯑꯁꯨꯝꯅ ꯈꯨꯝꯂꯛꯏ, "ꯂꯥꯏꯕꯛꯀꯤꯅꯤ ꯈꯟꯕ ꯇꯥꯕꯅꯤ꯫ ꯏꯄꯥ ꯏꯄꯨ ꯍꯥꯛꯇꯛꯇꯒꯤ ꯀꯥꯏꯗꯅ ꯆꯠꯊꯔꯛꯂꯤꯕ ꯂꯤꯛꯂꯝꯅꯤ꯫ ꯑꯗꯨꯅ ꯃꯖꯥ ꯏꯕꯦꯝꯃꯁꯨ ꯑꯗꯨꯝ ꯏꯟꯗꯨꯅ ꯆꯠꯄ ꯇꯥꯕꯅꯤ꯫" ꯑꯁꯨꯝꯅ ꯇꯤꯜꯂꯤꯕ ꯃꯤꯌꯥꯝ ꯑꯗꯨ ꯃꯈꯣꯏ ꯃꯁꯦꯟꯒꯤ ꯊꯣꯛꯄ ꯄꯉꯥꯡꯇ ꯉꯥꯡꯅꯩ꯫ ꯃꯖꯥ ꯏꯕꯨꯡꯉꯣ ꯍꯤꯌꯥꯏꯔꯦꯝꯕꯅ ꯑꯣꯟꯕ ꯌꯦꯟꯕꯥ ꯑꯗꯨꯁꯨ ꯑꯀꯣꯏꯕꯗꯨ ꯂꯩ ꯂꯩꯗꯨꯅ ꯀꯣꯏꯌꯦꯡ ꯌꯦꯡꯂꯤ꯫ ꯃꯖꯥ ꯏꯕꯨꯡꯉꯣ ꯍꯤꯌꯥꯏꯔꯦꯝꯕꯗꯨ ꯄꯨꯛꯅꯤꯡꯗ ꯀꯔꯤꯕꯨ ꯊꯣꯛꯂꯕ ꯍꯥꯏꯅ ꯈꯟꯖꯔꯝꯃꯤ꯫ ꯁꯥꯃꯨ ꯑꯉꯥꯎꯕ ꯌꯥꯏꯁꯥ ꯑꯗꯨꯅ ꯌꯦꯟꯕꯥ ꯑꯗꯨ ꯄꯨꯗꯨꯅ ꯂꯥꯛꯄ ꯎꯕꯗ ꯂꯩꯔꯥꯡꯇꯣꯟꯒꯤ ꯃꯆꯦ ꯂꯩꯔꯥꯡꯍꯟ ꯑꯃꯗꯤ ꯂꯩꯔꯥꯡꯌꯥꯏ ꯑꯅꯤꯗꯨꯗꯤ ꯉꯛꯄꯅ ꯂꯣꯏꯔꯝꯃꯤ꯫ ꯃꯈꯣꯏ ꯑꯍꯨꯝꯒꯤ ꯃꯅꯨꯡꯗ ꯃꯅꯥꯎ ꯂꯩꯔꯥꯡꯇꯣꯟꯅ ꯍꯤꯔꯝ ꯈꯨꯗꯤꯡꯗ ꯍꯦꯟꯗꯨꯅ ꯂꯥꯛꯄꯅꯤ꯫ ꯃꯃꯥ ꯃꯄꯥꯅꯁꯨ ꯃꯅꯥꯎ ꯂꯩꯔꯥꯡꯇꯣꯟꯅ ꯍꯦꯟꯅ ꯂꯨꯅ ꯇꯧꯖꯕꯅꯤ꯫ ꯑꯗꯨꯅ ꯃꯍꯥꯛꯀꯤ ꯅꯨꯄꯥꯅ ꯃꯇꯤꯛ ꯃꯒꯨꯟ ꯍꯦꯟꯒꯗ꯭ꯔꯥ ꯍꯥꯏꯅ ꯈꯜꯂꯨꯕꯅꯤ꯫ ꯂꯩꯔꯥꯡꯇꯣꯟꯒꯤ ꯃꯆꯦ ꯑꯅꯤꯅ ꯈꯜꯂꯝꯕ ꯑꯗꯨꯒ ꯑꯣꯏꯔꯛꯂꯤꯕ ꯑꯁꯤꯒ ꯑꯣꯟꯅ ꯇꯩꯅꯕꯗꯨꯗ ꯍꯥꯟꯅꯗꯒꯤ ꯃꯅꯥꯎꯕꯨ ꯀꯜꯂꯛꯇꯨꯅ ꯂꯩꯕꯒ ꯑꯅꯤꯗꯨ ꯀꯜꯂꯛ ꯄꯦꯟꯕ ꯍꯥꯏꯕꯗꯨ ꯑꯣꯏꯔꯝꯃꯤ꯫ ꯂꯩꯔꯥꯡꯇꯣꯟꯗꯤ ꯂꯩꯕꯥꯛ ꯃꯤꯌꯥꯝ ꯃꯃꯥꯡꯗ ꯌꯥꯝꯅ ꯏꯀꯥꯏꯔꯝꯃꯤ꯫ ꯑꯗꯨꯕꯨ ꯃꯔꯥꯏꯕꯛꯇ ꯇꯝꯂꯝꯕꯅꯤ ꯈꯜꯂꯝꯃꯤ꯫ ꯃꯄꯥ ꯃꯄꯨ ꯍꯥꯛꯇꯛꯇꯒꯤ ꯆꯠꯅꯗꯨꯅ ꯂꯥꯛꯂꯕ ꯂꯤꯛꯂꯝ ꯑꯗꯨ ꯃꯍꯥꯛꯅ ꯊꯨꯒꯥꯏꯕ ꯉꯝꯕꯒꯤ ꯃꯇꯤꯛ ꯂꯩꯇꯦ ꯍꯥꯏꯅ ꯈꯜꯂꯝꯃꯤ꯫ ꯃꯖꯥ ꯏꯕꯦꯝꯃ ꯂꯩꯔꯥꯡꯇꯣꯟꯗꯨ ꯎꯄꯥꯏ ꯂꯩꯇ ꯃꯖꯥ ꯏꯕꯨꯡꯉꯣ ꯍꯤꯌꯥꯏꯔꯦꯝꯕꯅ ꯑꯣꯟꯕ ꯌꯦꯟꯕꯥ ꯑꯗꯨꯒ ꯂꯨꯍꯣꯡꯕ ꯇꯥꯔꯝꯃꯤ꯫ ꯃꯈꯣꯏ ꯃꯆꯤꯟ ꯃꯅꯥꯎ ꯑꯍꯨꯝꯃꯛ ꯅꯨꯃꯤꯠ ꯑꯃꯠꯇꯗ ꯄꯨꯟꯅ ꯂꯨꯍꯣꯡꯂꯝꯃꯤ꯫ ꯂꯨꯍꯣꯡꯕ ꯂꯣꯏꯔꯕꯗ ꯃꯅꯥꯏ ꯃꯁꯦꯟ ꯀꯌꯥꯅ ꯃꯖꯥ ꯏꯕꯦꯝꯃꯁꯤꯡꯗꯨ ꯃꯈꯣꯏ ꯃꯈꯣꯏꯒꯤ ꯅꯨꯄꯥꯁꯤꯡꯒ ꯂꯣꯏꯅꯅ ꯃꯥꯒꯤ ꯃꯥꯒꯤ ꯀꯥꯗ ꯄꯨꯁꯤꯟꯕꯤꯔꯝꯂꯒ ꯃꯅꯥꯏ ꯃꯁꯦꯟ ꯀꯌꯥꯗꯨ ꯊꯣꯛꯈꯤꯔꯝꯃꯤ꯫ ꯃꯖꯥ ꯏꯕꯦꯝꯃ ꯂꯩꯔꯥꯡꯇꯣꯟꯗꯨ ꯃꯅꯥꯏ ꯃꯁꯦꯟ ꯃꯌꯥꯝꯗꯨ ꯍꯦꯛ ꯊꯣꯛꯈꯤꯕꯒ ꯃꯊꯥꯗ ꯄꯝꯂꯝꯕ ꯌꯦꯟꯕꯥ ꯑꯗꯨ ꯐꯃꯨꯡ ꯃꯊꯛꯇ ꯗꯤꯛ ꯂꯥꯎꯅ ꯊꯥꯗꯩ꯫ ꯑꯗꯨꯒ ꯃꯆꯤꯟꯗ ꯑꯁꯨꯝꯅ ꯁꯣꯟꯖꯩ, "ꯑꯩꯒꯤ ꯂꯥꯏꯕꯛ ꯑꯁꯤꯕꯨ ꯀꯔꯤ ꯂꯥꯏꯕꯛꯅꯣ? ꯌꯦꯟꯕꯥ ꯑꯁꯤꯕꯨ ꯀꯔꯝꯅ ꯑꯩꯒꯤ ꯅꯨꯄꯥ ꯑꯣꯏꯗꯣꯏꯅꯣ? ꯏꯆꯦ ꯑꯅꯤꯅ ꯀꯌꯥꯗ ꯂꯥꯏꯕꯛ ꯐꯔꯕ? ꯆꯣꯡ ꯐꯤꯔꯥꯟ ꯆꯥꯕ ꯅꯨꯄꯥ, ꯑꯗꯨꯒ ꯑꯩꯒꯤꯅ ꯌꯦꯟꯕꯥ꯫" ꯑꯁꯤ ꯍꯥꯏꯗꯨꯅ ꯃꯔꯥꯏꯕꯛꯇ ꯄꯣꯞ ꯄꯣꯞ ꯊꯥꯖꯤꯟꯖꯩ꯫ ꯃꯖꯥꯏꯕꯦꯝꯃ ꯂꯩꯔꯥꯡꯇꯣꯟꯅ ꯇꯧꯔꯤꯕꯗꯨ ꯎꯕꯗ ꯃꯖꯥꯏꯕꯨꯡ ꯍꯤꯌꯥꯏꯔꯦꯝꯕꯗꯨ ꯄꯨꯛꯅꯤꯡꯗ ꯅꯣꯛꯂꯝꯃꯤ, ꯑꯗꯨꯒ ꯑꯁꯨꯝꯅ ꯈꯜꯂꯝꯃꯤ, "ꯑꯩ ꯑꯁꯦ ꯑꯆꯝꯕ ꯌꯦꯟꯕꯥ ꯅꯠꯇꯦ ꯍꯥꯏꯕꯁꯦ ꯃꯥꯅꯗꯤ ꯈꯪꯖꯄꯣꯠ ꯅꯠꯇꯦ꯫ ꯃꯍꯥꯛꯀꯤ ꯃꯆꯦ ꯑꯅꯤꯒꯤ ꯅꯨꯄꯥꯗꯒꯤ ꯑꯩꯅ ꯍꯦꯟꯅ ꯃꯇꯤꯛ ꯃꯒꯨꯟ ꯂꯩ ꯍꯥꯏꯕꯁꯤꯁꯨ ꯃꯥꯗꯤ ꯈꯪꯂꯝꯂꯣꯏ꯫ ꯑꯩꯅ ꯍꯧꯖꯤꯛ ꯑꯩꯒꯤ ꯑꯁꯦꯡꯕ ꯁꯛꯁꯦ ꯊꯣꯛ ꯑꯣꯟꯊꯣꯔꯛꯑꯗꯤ ꯃꯥ ꯃꯊꯨꯝ ꯃꯔꯥꯡ ꯍꯧꯅꯤ ꯈꯪꯗ꯭ꯔꯤ꯫" ꯃꯖꯥꯏꯕꯦꯝꯃ ꯂꯩꯔꯥꯡꯇꯣꯟꯗꯨ ꯃꯥꯒꯤ ꯅꯨꯄꯥ ꯌꯦꯟꯕꯥꯗꯨꯗ "ꯅꯪꯅ ꯊꯣꯛꯄ ꯂꯩꯍꯧꯔꯣ" ꯍꯥꯏꯔꯝꯂꯒ ꯇꯨꯝꯈꯤꯔꯝꯃꯤ꯫ ꯑꯁꯨꯝꯅ ꯅꯨꯃꯤꯠ ꯑꯗꯨ ꯍꯧꯈꯤꯔꯝꯃꯤ꯫ ꯃꯖꯥꯏꯕꯦꯝꯃ ꯂꯩꯔꯥꯡꯇꯣꯟꯅ ꯃꯍꯥꯛꯀꯤ ꯅꯨꯄꯥ ꯌꯦꯟꯕꯥ ꯑꯗꯨꯕꯨ ꯂꯩꯅꯕ ꯍꯥꯏꯗꯅ ꯃꯅꯥꯏ ꯃꯁꯦꯟ ꯃꯌꯥꯝꯗ ꯐꯖꯔꯕ ꯁꯥꯔꯪ ꯑꯃ ꯁꯥꯍꯜꯂꯝꯃꯤ꯫ ꯁꯥꯔꯪ ꯑꯗꯨꯒꯤ ꯃꯅꯨꯡꯗ ꯃꯖꯥꯏꯕꯨꯡꯉꯣ ꯍꯤꯌꯥꯏꯔꯦꯝꯕꯅ ꯑꯣꯟꯕ ꯌꯦꯟꯕꯥ ꯑꯗꯨ ꯊꯝꯂꯝꯃꯤ꯫ ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯇ ꯃꯖꯥ ꯏꯕꯦꯝꯃ ꯂꯩꯔꯥꯡꯍꯟꯒ ꯂꯩꯔꯥꯡꯌꯥꯏꯒ ꯀꯣꯅꯨꯡꯒꯤ ꯑꯋꯥꯡꯗ ꯂꯩꯕ ꯂꯩꯀꯣꯜ ꯑꯗꯨꯗ ꯐꯝꯂꯒ ꯋꯥꯔꯤ ꯁꯥꯟꯅꯔꯝꯃꯤ꯫ ꯃꯖꯥ ꯏꯕꯦꯝꯃ ꯂꯩꯔꯥꯡꯌꯥꯏꯅ ꯃꯆꯦ ꯂꯩꯔꯥꯡꯍꯟꯗ ꯑꯣꯟꯁꯤꯜꯂꯒ ꯑꯁꯨꯝꯅ ꯍꯥꯏꯔꯛꯏ, "ꯏꯆꯦ, ꯑꯩꯗꯤ ꯑꯩꯈꯣꯏ ꯂꯩꯔꯥꯡꯇꯣꯟꯒꯤ ꯈꯟꯕꯗ ꯅꯨꯡꯕꯨ ꯅꯨꯡꯉꯥꯏꯇꯦ ꯇꯧꯔꯤꯁꯦ꯫ ꯀꯅꯥꯅꯕꯨ ꯍꯧꯅꯕ ꯊꯕꯛꯅꯣ? ꯌꯦꯟꯕꯥꯕꯨ ꯀꯅꯥꯅ ꯃꯄꯨꯔꯣꯏꯕ ꯑꯣꯏꯅ ꯐꯪꯅꯒꯦ?" ꯂꯩꯔꯥꯡꯌꯥꯏꯗꯨ ꯃꯆꯤꯟꯗ ꯑꯁꯨꯝꯅ ꯍꯥꯏꯖꯔꯕꯁꯨ ꯃꯕꯨꯛꯇꯗꯤ ꯀꯂꯛ ꯄꯦꯜꯂꯤ꯫ ꯃꯇꯤꯛ ꯃꯒꯨꯟ ꯂꯩꯕꯤꯅꯤ ꯍꯥꯏꯅ ꯍꯥꯏ ꯍꯨꯝꯕꯗꯨ ꯍꯧꯖꯤꯛꯇꯤ ꯃꯉꯛ ꯍꯥꯏꯒꯠꯄ ꯉꯝꯂꯔꯣꯏ ꯍꯥꯏꯅ ꯈꯜꯂꯝꯃꯤ꯫ ꯃꯆꯦ ꯑꯍꯜ ꯂꯩꯔꯥꯡꯍꯟꯁꯨ ꯂꯩꯔꯥꯡꯌꯥꯏꯅ ꯈꯜꯂꯤꯕ ꯑꯗꯨꯒ ꯆꯞ ꯃꯥꯟꯅꯅ ꯈꯜꯂꯝꯃꯤ꯫ ꯑꯗꯨꯕꯨ ꯇꯞꯅ ꯑꯁꯨꯝꯅ ꯈꯨꯝꯂꯛꯏ, "ꯑꯗꯨꯅꯤ, ꯑꯩꯁꯨ ꯃꯥꯒꯤ ꯈꯟꯕꯗ ꯑꯋꯥꯕ ꯑꯣꯏꯔꯕꯅꯤ꯫ ꯑꯩꯈꯣꯏ ꯑꯅꯤꯗꯤ ꯍꯥꯏꯅ ꯍꯥꯏꯅ ꯆꯨꯡ ꯐꯤꯔꯥꯟ ꯆꯥꯔꯕ ꯑꯃꯃꯝꯒ ꯄꯨꯟꯁꯤ ꯈꯣꯡꯂꯣꯏ ꯑꯣꯏꯕ ꯐꯪꯂꯦ꯫ ꯑꯗꯨꯒ ꯌꯦꯡꯉꯨ, ꯃꯥꯒꯤꯅ ꯌꯦꯟ ꯑꯃꯒ ꯂꯨꯍꯣꯡꯕ, ꯁꯤꯗꯕꯨ ꯀꯔꯝꯅ ꯅꯨꯡꯉꯥꯏꯔꯝꯒꯅꯤ?" ꯑꯁꯤ ꯍꯥꯏꯗꯨꯅ ꯃꯈꯣꯏ ꯑꯅꯤꯁꯨ ꯃꯥꯅ ꯃꯥꯅ ꯊꯣꯛꯄ ꯋꯥꯔꯤ ꯆꯤꯡꯊꯣꯛ ꯆꯤꯡꯊꯣꯛꯇꯅ ꯁꯥꯟꯅꯔꯝꯃꯤ꯫ ꯃꯖꯥ ꯏꯕꯨꯡꯉꯣ ꯍꯤꯌꯥꯏꯔꯦꯝꯕꯁꯨ ꯑꯌꯨꯛ ꯅꯨꯡꯊꯤꯜꯒꯤ ꯃꯇꯝꯗꯅ ꯌꯦꯟꯕꯥ ꯑꯣꯟꯗꯨꯅ ꯑꯗꯨꯝ ꯂꯩꯔꯝꯃꯤ꯫ ꯑꯗꯨꯒ ꯑꯍꯤꯡꯒꯤ ꯃꯇꯝ, ꯃꯌꯥꯝꯅ ꯇꯨꯝꯅ ꯍꯤꯞꯅꯈ꯭ꯔꯕ ꯃꯇꯝꯗꯅ ꯃꯥꯒꯤ ꯑꯁꯦꯡꯕ ꯁꯛꯇꯝ ꯑꯗꯨꯗ ꯍꯟꯖꯤꯜꯂꯝꯃꯤ꯫ ꯑꯗꯨꯒ ꯑꯆꯥ ꯑꯊꯛ ꯆꯥꯕ ꯌꯥꯕ ꯃꯈꯩ ꯅꯨꯡꯇꯤꯒꯤ ꯂꯣꯟꯅ ꯂꯣꯟꯅ ꯆꯥꯔꯝꯃꯤ꯫ ꯀꯣꯅꯨꯡꯗ ꯑꯍꯤꯡ ꯑꯍꯤꯡꯗ ꯑꯆꯥ ꯑꯊꯛ ꯆꯥꯕ ꯍꯨꯔꯥꯟꯕ ꯑꯃ ꯆꯪꯂꯦ ꯍꯥꯏꯅ ꯅꯤꯡꯐꯨꯡ ꯅꯤꯡꯐꯨꯡ ꯉꯥꯡꯅꯕ ꯍꯧꯔꯛꯂꯝꯃꯤ꯫ ꯃꯗꯨꯒꯤꯁꯨ ꯃꯊꯛꯇ ꯃꯖꯥꯏꯕꯦꯝꯃ ꯂꯩꯔꯥꯡꯇꯣꯟꯅ ꯇꯨꯝꯂꯝꯗꯥꯏ ꯈꯨꯗꯤꯡꯒꯤ ꯃꯥꯒꯤ ꯃꯄꯨꯔꯣꯏꯕ ꯌꯦꯟꯕꯥ ꯑꯗꯨꯒꯤ ꯁꯥꯔꯪꯒꯤ ꯃꯊꯣꯡꯗꯨ ꯅꯤꯡꯊꯤꯅ ꯂꯣꯟꯁꯤꯜꯂꯒ ꯊꯝꯂꯝꯕꯅꯤ꯫ ꯑꯗꯨꯕꯨ ꯅꯣꯡꯉꯥꯜꯂꯛꯄ ꯈꯨꯗꯤꯡꯒꯤ ꯃꯖꯥꯏꯕꯦꯝꯃ ꯂꯩꯔꯥꯡꯇꯣꯟꯅ ꯁꯥꯔꯪ ꯑꯗꯨꯒꯤ ꯃꯊꯣꯡꯗꯨ ꯍꯥꯡꯂꯒ ꯍꯦꯛꯇ ꯂꯩꯔꯝꯕ ꯊꯦꯡꯅꯔꯝꯃꯤ꯫ ꯃꯁꯤꯗ ꯃꯍꯥꯛꯀꯤ ꯃꯁꯥꯗ ꯆꯤꯡꯅꯕ ꯑꯃ ꯐꯥꯎꯔꯛꯂꯝꯃꯤ꯫ ꯃꯖꯥ ꯏꯕꯦꯝꯃ ꯂꯩꯔꯥꯡꯇꯣꯟ ꯑꯁꯦꯡꯕ ꯑꯃ ꯈꯪꯂꯒꯦ ꯍꯥꯏꯅ ꯈꯜꯂꯝꯃꯤ꯫ ꯅꯣꯡꯃꯗꯤ ꯃꯖꯥ ꯏꯕꯦꯝꯃ ꯂꯩꯔꯥꯡꯇꯣꯟꯗꯨ ꯃꯖꯥ ꯏꯕꯨꯡꯉꯣ ꯍꯤꯌꯥꯏꯔꯦꯝꯕꯅ ꯑꯣꯟꯕ ꯌꯦꯟꯕꯥ ꯑꯗꯨꯒꯤ ꯁꯥꯔꯪꯒꯤ ꯃꯊꯣꯡꯗꯨ ꯅꯤꯡꯊꯤꯅ ꯂꯣꯟꯁꯤꯜꯂꯒ ꯇꯨꯝꯕ ꯆꯪꯕ ꯁꯥꯔꯒ ꯐꯃꯨꯡꯗ ꯍꯤꯞꯂꯝꯃꯤ꯫ ꯃꯌꯥꯝꯅ ꯇꯨꯝꯅ ꯍꯤꯞꯅꯈ꯭ꯔꯦ ꯈꯪꯕꯗ ꯃꯖꯥ ꯏꯕꯨꯡꯉꯣ ꯍꯤꯌꯥꯏꯔꯦꯝꯕꯗꯨ ꯌꯦꯟꯕꯥ ꯑꯣꯜꯂꯝꯕꯗꯒꯤ ꯃꯥꯒꯤ ꯑꯁꯦꯡꯕ ꯁꯛꯇꯝ ꯑꯗꯨ ꯍꯟꯖꯤꯜꯂꯒ ꯀꯣꯅꯨꯡꯒꯤ ꯆꯥꯛꯁꯪ ꯑꯗꯨꯗ ꯆꯪꯂꯒ ꯑꯆꯥ ꯑꯊꯛ ꯃꯌꯥꯝ ꯑꯗꯨ ꯆꯥꯕ ꯍꯧꯔꯛꯂꯝꯃꯤ꯫ ꯃꯖꯥ ꯏꯕꯦꯝꯃ ꯂꯩꯔꯥꯡꯇꯣꯟꯗꯤ ꯇꯧꯔꯤꯕ ꯃꯌꯥꯝꯗꯨ ꯎꯕꯗ ꯄꯨꯡꯉꯛ ꯉꯛꯈ꯭ꯔꯦ꯫ ꯑꯗꯨꯕꯨ ꯊꯨꯅ ꯄꯟꯊꯗꯅ ꯃꯥꯁꯨ ꯀꯣꯅꯨꯡꯒꯤ ꯆꯥꯛꯁꯪ ꯑꯗꯨꯗ ꯆꯪꯂꯛꯂꯝꯃꯤ꯫ ꯑꯗꯨꯒ ꯃꯖꯥ ꯏꯕꯨꯡꯉꯣ ꯍꯤꯌꯥꯏꯔꯦꯝꯕꯗ ꯑꯁꯨꯝꯅ ꯍꯥꯏꯔꯛꯏ, "ꯏꯕꯨꯡꯉꯣ, ꯀꯔꯤꯒꯤꯅꯣ ꯏꯕꯨꯡꯉꯣꯅ ꯌꯦꯟꯕꯥ ꯁꯥꯗꯨꯅ ꯅꯅꯥꯏ ꯅꯨꯄꯤꯕꯨ ꯋꯥꯍꯜꯂꯤꯕꯁꯦ?" ꯃꯖꯥ ꯏꯕꯨꯡꯉꯣ ꯍꯤꯌꯥꯏꯔꯦꯝꯕꯗꯨ ꯑꯆꯥ ꯑꯊꯛ ꯆꯥꯔꯝꯕꯗꯨ ꯇꯨꯃꯤꯟꯅ ꯂꯦꯞꯇꯨꯅ ꯂꯩ꯫ ꯃꯥ ꯀꯔꯤ ꯍꯥꯏꯁꯤꯒꯦ ꯍꯥꯏꯐꯝ ꯈꯪꯂꯝꯗꯦ꯫ ꯃꯖꯥ ꯏꯕꯦꯝꯃ ꯂꯩꯔꯥꯡꯇꯣꯟꯅ ꯑꯁꯨꯝꯅ ꯑꯃꯨꯛ ꯃꯈꯥ ꯇꯥꯔꯛꯂꯝꯃꯤ, "ꯏꯕꯨꯡꯉꯣꯅ ꯅꯅꯥꯏ ꯅꯨꯄꯤꯗ ꯀꯔꯤ ꯄꯦꯟꯗꯕ ꯂꯩꯒꯦ? ꯀꯔꯤꯒꯤꯅꯣ ꯌꯦꯟꯕꯥ ꯁꯥꯗꯨꯅ ꯅꯅꯥꯏ ꯅꯨꯄꯤꯕꯨ ꯆꯥꯡꯌꯦꯡ ꯇꯧꯕꯤꯔꯤꯕ?" ꯃꯖꯥ ꯏꯕꯨꯡꯉꯣ ꯍꯤꯌꯥꯏꯔꯦꯝꯕꯗꯨ ꯃꯖꯥ ꯏꯕꯦꯝꯃ ꯂꯩꯔꯥꯡꯇꯣꯟꯒꯤ ꯃꯇꯧ ꯑꯗꯨ ꯇꯁꯦꯡꯅ ꯅꯨꯡꯉꯥꯏꯇ꯭ꯔꯦ꯫ ꯑꯗꯨꯅ ꯃꯥꯒꯤ ꯑꯁꯦꯡꯕ ꯃꯁꯛ ꯑꯗꯨ ꯇꯥꯛꯂꯝꯃꯤ꯫ ꯃꯍꯥꯛ ꯑꯁꯤ ꯏꯁꯤꯡ ꯂꯩꯕꯥꯛꯀꯤ ꯃꯖꯥ ꯏꯕꯨꯡꯉꯣ ꯑꯃꯅꯤ ꯍꯥꯏꯅ ꯍꯥꯏꯔꯝꯃꯤ꯫ ꯅꯣꯡꯃꯒꯤ ꯅꯨꯃꯤꯠꯇ ꯀꯪꯐꯥ ꯂꯝꯗ ꯀꯣꯏꯕ ꯂꯥꯛꯄꯗ ꯁꯥꯃꯨ ꯑꯉꯥꯎꯕ ꯌꯩꯁꯥ ꯑꯗꯨꯒ ꯊꯦꯡꯅꯕꯅꯤ ꯍꯥꯏꯅꯁꯨ ꯇꯝꯂꯝꯃꯤ꯫ ꯃꯖꯥ ꯏꯕꯨꯡꯉꯣ ꯍꯤꯌꯥꯏꯔꯦꯝꯕꯒꯤ ꯋꯥꯗꯨ ꯇꯥꯕꯗ ꯃꯖꯥ ꯏꯕꯦꯝꯃ ꯂꯩꯔꯥꯡꯇꯣꯟꯅ ꯃꯥꯏꯊꯣꯡ ꯃꯀꯥ ꯂꯥꯝꯅ ꯀꯞꯅꯣꯛ ꯇꯧꯗꯨꯅ, "ꯑꯗꯨ ꯑꯣꯏꯔꯕꯗꯤ ꯏꯕꯨꯡꯉꯣ, ꯍꯌꯦꯡꯗꯒꯤꯗꯤ ꯏꯕꯨꯡꯉꯣꯒꯤ ꯑꯁꯦꯡꯕ ꯁꯛꯇꯝ ꯑꯗꯨꯗ ꯂꯦꯡꯗꯅ ꯂꯩꯕꯤꯔꯣ꯫ ꯌꯦꯟꯕꯥꯒꯤ ꯁꯛꯇꯝ ꯑꯗꯣ ꯅꯅꯥꯏ ꯅꯨꯄꯤꯒꯤ ꯊꯃꯣꯏꯅ ꯅꯨꯡꯉꯥꯏꯖꯗꯦ꯫" ꯃꯥꯒꯤ ꯅꯨꯄꯤꯅ ꯍꯥꯏꯃꯟꯕꯗꯒꯤ ꯃꯖꯥ ꯏꯕꯨꯡꯉꯣ ꯍꯤꯌꯥꯏꯔꯦꯝꯕꯗꯨ ꯃꯥꯒꯤ ꯑꯁꯦꯡꯕ ꯁꯛꯇꯝꯗ ꯂꯦꯡꯗꯅ ꯂꯩꯔꯝꯃꯤ꯫ ꯀꯣꯅꯨꯡ ꯑꯗꯨꯗ ꯊꯕꯛ ꯁꯨꯕꯤ ꯃꯖꯥ ꯏꯕꯦꯝꯃ ꯂꯩꯔꯥꯡꯇꯣꯟꯒꯤ ꯑꯆꯥꯟꯕꯤ ꯃꯅꯥꯏ ꯈꯔꯅ ꯃꯖꯥ ꯏꯕꯨꯡꯉꯣ ꯍꯤꯌꯥꯏꯔꯦꯝꯕꯒꯤ ꯆꯦꯡꯂꯧ ꯁꯛꯇꯝ ꯑꯗꯨ ꯏꯍꯥꯟ ꯍꯥꯟꯅ ꯎꯔꯝꯃꯤ꯫ ꯃꯗꯨꯗꯒꯤ ꯃꯌꯥꯝ ꯑꯗꯨ ꯅꯤꯝꯐꯨ ꯅꯤꯝꯐꯨ ꯉꯥꯡꯅꯕ ꯑꯃꯨꯛ ꯍꯧꯔꯛꯂꯝꯃꯤ꯫ ꯃꯖꯥ ꯏꯕꯦꯝꯃ ꯂꯩꯔꯥꯡꯇꯣꯟꯒꯤ ꯅꯨꯄꯥꯗꯤ ꯅꯍꯥꯟꯈꯩ ꯌꯦꯟꯕꯥ ꯁꯥꯔꯒ ꯂꯩꯔꯝꯂꯤꯕꯅꯤ꯫ ꯃꯥꯒꯤ ꯑꯁꯦꯡꯕ ꯆꯦꯡꯂꯧ ꯁꯛꯇꯝ ꯑꯗꯨꯗꯤ ꯃꯇꯤꯛ ꯃꯒꯨꯟ ꯑꯣꯟꯊꯣꯛꯅ ꯂꯩꯈ꯭ꯔꯦ ꯍꯥꯏꯅ ꯍꯥꯏꯅꯕ ꯍꯧꯔꯛꯂꯝꯃꯤ꯫ ꯃꯌꯥꯝꯅ ꯅꯤꯝꯐꯨ ꯅꯤꯝꯐꯨ ꯉꯥꯡꯅꯕꯗ ꯃꯖꯥ ꯏꯕꯦꯝꯃ ꯂꯩꯔꯥꯡꯇꯣꯟꯒꯤ ꯃꯆꯦ ꯂꯩꯔꯥꯡꯍꯟ ꯑꯃꯗꯤ ꯂꯩꯔꯥꯡꯌꯥꯏꯒꯤ ꯃꯅꯥꯗꯁꯨ ꯇꯥꯔꯛꯂꯤ꯫ ꯃꯗꯨ ꯇꯥꯔꯨꯕꯗ ꯃꯈꯣꯏ ꯑꯅꯤꯗꯨ ꯈꯣꯏꯗꯧ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯦ꯫ ꯅꯍꯥꯟ ꯃꯈꯩ ꯃꯈꯣꯏ ꯑꯅꯤꯗ ꯃꯤꯅꯝꯂꯤꯕꯅꯤ ꯍꯥꯏꯅ ꯈꯜꯂꯝꯃꯤ꯫ ꯑꯗꯨꯅ ꯃꯖꯥ ꯏꯕꯦꯝꯃ ꯑꯅꯤꯗꯨ ꯂꯣꯟꯅ ꯀꯅꯥꯁꯨ ꯇꯥꯍꯟꯗꯅ ꯃꯅꯥꯎꯅꯨꯄꯤ ꯂꯩꯔꯥꯡꯇꯣꯟꯒꯤ ꯃꯔꯝꯗ ꯋꯥꯔꯤ ꯁꯥꯔꯝꯃꯤ꯫ ꯃꯖꯥ ꯏꯕꯦꯝꯃ ꯂꯩꯔꯥꯡꯌꯥꯏꯅ, "ꯏꯆꯦ, ꯑꯩꯈꯣꯏꯒꯤ ꯂꯩꯔꯥꯡꯇꯣꯟꯁꯦ ꯀꯌꯥꯗ ꯍꯩꯔꯤꯕꯅꯣ ꯌꯦꯡꯉꯨ꯫ ꯃꯥꯒꯤ ꯅꯨꯄꯥꯗꯨꯕꯨ ꯑꯩꯈꯣꯏꯅ ꯂꯧꯕ ꯌꯥꯗꯧꯕꯗꯧꯅ ꯌꯦꯟꯕꯥ ꯁꯥꯗꯨꯅ ꯂꯣꯠꯂꯒ ꯊꯝꯃꯤꯁꯤ ꯌꯦꯡꯉꯨ꯫" ꯃꯅꯥꯎꯒꯤ ꯋꯥꯗꯨ ꯇꯥꯕꯗ ꯂꯩꯔꯥꯡꯍꯟꯅ, "ꯑꯩꯈꯣꯏꯅꯗꯤ ꯃꯥꯒꯤꯗꯃꯛ ꯀꯌꯥꯗ ꯋꯥꯔꯨꯔꯤꯕ, ꯑꯗꯨꯒ ꯃꯥꯅ ꯇꯧꯔꯤꯕꯁꯦ ꯑꯩꯈꯣꯏꯕꯨ ꯎꯁꯤꯠꯇꯕꯒꯤ ꯃꯑꯣꯡꯅꯤ꯫" ꯑꯁꯨꯝꯅ ꯃꯈꯣꯏ ꯑꯅꯤꯗꯨ ꯐꯠꯇ ꯂꯧꯁꯤꯡ ꯀꯌꯥ ꯇꯥꯟꯅꯔꯝꯃꯤ꯫ ꯅꯥꯀꯟ ꯑꯃꯔꯣꯝꯗꯅ ꯃꯖꯥ ꯏꯕꯨꯡꯉꯣ ꯍꯤꯌꯥꯏꯔꯦꯝꯕꯒ ꯃꯖꯥ ꯏꯕꯦꯝꯃ ꯂꯩꯔꯥꯡꯇꯣꯟꯒꯗꯨ ꯃꯖꯥ ꯏꯕꯨꯡꯉꯣ ꯍꯤꯌꯥꯏꯔꯦꯝꯕꯒꯤ ꯃꯆꯟ ꯍꯤꯌꯥꯏꯅꯨꯒꯤꯗ ꯂꯥꯛꯂꯝꯃꯤ꯫ ꯃꯇꯝ ꯀꯨꯏꯔꯕꯒꯤ ꯇꯨꯡꯗ ꯃꯕꯨꯡ ꯃꯆꯟ ꯎꯅꯕꯗꯨ ꯃꯖꯥ ꯏꯕꯦꯝꯃ ꯍꯤꯌꯥꯏꯅꯨꯗꯨ ꯌꯥꯝꯅꯁꯨ ꯀꯞꯂꯝꯃꯤ, ꯌꯥꯝꯅꯁꯨ ꯅꯨꯡꯉꯥꯏꯖꯔꯝꯃꯤ꯫ ꯊꯦꯝꯕꯨꯡꯒꯤ ꯃꯌꯨꯝꯗ ꯃꯈꯣꯏ ꯃꯌꯥꯝꯗꯨ ꯆꯥꯃꯤꯟ ꯊꯛꯃꯤꯟꯅꯕ ꯂꯣꯏꯔꯒ ꯃꯖꯥ ꯏꯕꯨꯡꯉꯣ ꯍꯤꯌꯥꯏꯔꯦꯝꯕꯒ ꯃꯖꯥ ꯏꯕꯦꯝꯃ ꯂꯩꯔꯥꯡꯇꯣꯟꯒꯗꯨ ꯀꯣꯅꯨꯡꯗ ꯑꯃꯨꯛ ꯍꯟꯈꯤꯔꯝꯃꯤ꯫ ꯁꯣꯝꯗꯅ ꯃꯖꯥ ꯏꯕꯦꯝꯃ ꯂꯩꯔꯥꯡꯍꯟ ꯑꯃꯗꯤ ꯂꯩꯔꯥꯡꯌꯥꯏ ꯑꯅꯤꯗꯨ ꯃꯖꯥ ꯏꯕꯨꯡꯉꯣ ꯍꯤꯌꯥꯏꯔꯦꯝꯕꯒꯤ ꯆꯦꯡꯂꯧ ꯁꯛꯇꯝ ꯎꯔꯨꯕꯗꯒꯤ ꯃꯕꯨꯛꯅꯤꯡꯗ ꯀꯂꯛ ꯈꯝꯍꯟꯕ ꯐꯥꯎꯔꯛꯂꯝꯃꯤ꯫ ꯃꯇꯤꯛ ꯃꯒꯨꯟ ꯑꯁꯨꯛ ꯂꯩꯕ ꯑꯁꯤꯅꯅꯤ ꯃꯅꯥꯎꯅ ꯃꯌꯥꯝꯅ ꯂꯣꯠꯇꯨꯅ ꯊꯝꯂꯤꯕꯁꯦ ꯍꯥꯏꯅ ꯈꯜꯂꯝꯃꯤ꯫ ꯀꯂꯛ ꯈꯝꯍꯟꯕ ꯑꯗꯨꯅ ꯃꯥꯒꯤ ꯃꯥꯒꯤ ꯅꯨꯄꯥꯁꯤꯡꯗꯁꯨ ꯏꯁꯧ ꯂꯥꯡꯕ ꯇꯣꯏꯅ ꯍꯧꯔꯛꯂꯝꯃꯤ꯫ ꯅꯥꯀꯟ ꯑꯃꯔꯣꯝꯗꯅ ꯃꯖꯥ ꯏꯕꯨꯡꯉꯣ ꯍꯤꯌꯥꯏꯔꯦꯝꯕꯅ ꯃꯖꯥ ꯏꯕꯦꯝꯃ ꯂꯩꯔꯥꯡꯇꯣꯟꯕꯨ ꯃꯍꯥꯛꯀꯤ ꯂꯩꯕꯥꯛꯇ ꯄꯨꯕ ꯄꯥꯝꯂꯝꯃꯤ꯫ ꯑꯗꯨꯅ ꯃꯖꯥ ꯏꯕꯦꯝꯃ ꯂꯩꯔꯥꯡꯇꯣꯟꯗ ꯑꯁꯨꯝꯅ ꯋꯥ ꯍꯧꯗꯣꯔꯛꯂꯝꯃꯤ꯫ "ꯂꯩꯔꯥꯡꯇꯣꯟ, ꯅꯈꯣꯏꯒꯤ ꯂꯩꯕꯥꯛꯇ ꯂꯩꯕꯁꯦ ꯌꯥꯝꯅꯕꯨꯗꯤ ꯅꯨꯡꯉꯥꯏ, ꯑꯗꯨꯕꯨ ꯅꯍꯥꯛꯄꯨ ꯑꯩꯒꯤ ꯏꯃꯥ ꯄꯥꯕꯨꯡꯒꯁꯨ ꯃꯁꯛ ꯈꯪꯅꯍꯟꯅꯤꯡꯏ꯫ ꯑꯩꯒꯤ ꯂꯣꯏꯅꯅ ꯑꯩꯒꯤ ꯂꯩꯕꯥꯛꯇ ꯆꯠꯂꯨꯁꯤꯗꯅ, ꯌꯥꯕ꯭ꯔꯣ ꯅꯪꯕꯣ?" ꯃꯖꯥ ꯏꯕꯨꯡꯉꯣ ꯍꯤꯌꯥꯏꯔꯦꯝꯕꯒꯤ ꯋꯥꯗꯨ ꯇꯥꯕꯗ ꯃꯖꯥ ꯏꯕꯦꯝꯃ ꯂꯩꯔꯥꯡꯇꯣꯟꯗꯨ ꯅꯣꯛꯂꯒ, "ꯏꯕꯨꯡꯉꯣꯅ ꯍꯥꯏꯕ ꯋꯥꯕꯨ ꯅꯅꯥꯏ ꯅꯨꯄꯤꯅ ꯀꯔꯤꯒꯤ ꯌꯥꯔꯣꯏꯗꯒꯦ? ꯏꯕꯨꯡꯉꯣꯅ ꯁꯨꯝ ꯇꯧꯁꯦ ꯍꯥꯏꯕꯗ ꯅꯅꯥꯏ ꯅꯨꯄꯤꯅ ꯌꯥꯗꯕ ꯌꯥꯎꯈ꯭ꯔꯕꯣ? ꯑꯗꯨꯕꯨ ꯋꯥꯁꯦ ꯏꯃꯥ ꯄꯥꯕꯨꯡꯗꯁꯨ ꯍꯪꯈꯤꯁꯦ, ꯃꯈꯣꯏꯅ ꯀꯔꯤ ꯄꯥꯝꯂꯤ ꯍꯥꯏꯕꯗꯨꯁꯨ ꯇꯥꯈꯤꯁꯦ꯫" ꯑꯁꯨꯝꯅ ꯃꯖꯥ ꯏꯕꯨꯡꯉꯣ ꯍꯤꯌꯥꯏꯔꯦꯝꯕ ꯑꯃꯗꯤ ꯃꯖꯥ ꯏꯕꯦꯝꯃ ꯂꯩꯔꯥꯡꯇꯣꯟ ꯑꯅꯤꯗꯨ ꯃꯖꯥ ꯏꯕꯦꯝꯃ ꯂꯩꯔꯥꯡꯇꯣꯟꯒꯤ ꯃꯄꯥꯕꯨꯡ ꯑꯃꯗꯤ ꯃꯃꯥ ꯏꯕꯦꯝꯃ ꯑꯅꯤꯗ ꯃꯖꯥ ꯏꯕꯨꯡꯉꯣ ꯍꯤꯌꯥꯏꯔꯦꯝꯕꯒꯤ ꯏꯁꯤꯡꯒꯤ ꯂꯩꯕꯥꯛ ꯑꯗꯨꯗ ꯆꯠꯂꯒꯦ ꯍꯥꯏꯅ ꯍꯥꯏꯔꯝꯃꯤ꯫ ꯃꯖꯥ ꯏꯕꯦꯝꯃ ꯂꯩꯔꯥꯡꯇꯣꯟꯒꯤ ꯃꯄꯥꯕꯨꯡ ꯑꯃꯗꯤ ꯃꯃꯥ ꯏꯕꯦꯝꯃ ꯑꯅꯤꯅꯁꯨ ꯌꯥꯔꯝꯃꯤ꯫ ꯑꯗꯨꯕꯨ ꯂꯥꯏꯕꯛ ꯊꯤꯕꯗꯤ ꯃꯈꯣꯏꯅ ꯏꯁꯤꯡ ꯂꯩꯕꯥꯛꯇ ꯆꯠꯅꯕ ꯁꯦꯝ ꯁꯥꯔꯤꯉꯩ ꯇꯥꯟꯖꯥꯗ ꯂꯩꯕꯥꯛ ꯑꯗꯨꯗ ꯊꯪꯅꯕ ꯂꯩꯕꯥꯛꯅ ꯂꯥꯟꯗꯥꯕ ꯍꯧꯔꯛꯂꯝꯃꯤ꯫ ꯎꯄꯥꯏ ꯂꯩꯇ ꯃꯈꯣꯏ ꯑꯅꯤꯗꯨ ꯏꯁꯤꯡꯒꯤ ꯂꯩꯕꯥꯛꯇ ꯆꯠꯄ ꯇꯣꯛꯂꯝꯃꯤ꯫ ꯃꯗꯨꯒꯤ ꯃꯍꯨꯠ ꯃꯖꯥ ꯏꯕꯨꯡꯉꯣ ꯍꯤꯌꯥꯏꯔꯦꯝꯕꯗꯨ ꯂꯥꯟ ꯁꯣꯛꯅꯕ ꯑꯣꯏꯅ ꯆꯠꯈꯤꯔꯝꯃꯤ꯫ ꯂꯥꯟ ꯑꯗꯨꯗ ꯃꯖꯥ ꯏꯕꯦꯝꯃ ꯂꯩꯔꯥꯡꯍꯟꯒꯤ ꯅꯨꯄꯥ ꯑꯃꯗꯤ ꯂꯩꯔꯥꯡꯌꯥꯏꯒꯤ ꯅꯨꯄꯥꯁꯨ ꯌꯥꯎꯔꯝꯃꯤ꯫ ꯃꯖꯥ ꯏꯕꯨꯡꯉꯣ ꯍꯤꯌꯥꯏꯔꯦꯝꯕꯒ ꯃꯈꯣꯏ ꯅꯨꯄꯥ ꯑꯍꯨꯝꯗꯨ ꯂꯥꯟ ꯑꯗꯨꯗ ꯃꯥꯒꯤ ꯃꯥꯒꯤ ꯑꯍꯩ ꯑꯍꯩꯕ ꯎꯠꯇꯨꯅ ꯂꯥꯟ ꯑꯗꯨ ꯃꯥꯏ ꯄꯥꯛꯅꯕ ꯍꯣꯠꯅꯔꯝꯃꯤ꯫ ꯃꯥꯏ ꯄꯥꯛꯄꯁꯨ ꯑꯣꯏꯔꯝꯃꯤ꯫ ꯂꯥꯟ ꯂꯣꯏꯔꯕ ꯇꯨꯡꯗ ꯃꯈꯣꯏ ꯃꯌꯥꯝꯗꯨ ꯃꯌꯨꯝ ꯂꯝꯗꯝ ꯄꯥꯡꯅꯔꯛꯂꯝꯃꯤ꯫ ꯃꯈꯣꯏꯅ ꯑꯁꯨꯝ ꯂꯥꯛꯄꯗ ꯂꯝꯕꯤꯗ ꯃꯖꯥ ꯏꯕꯦꯝꯃ ꯂꯩꯔꯥꯡꯌꯥꯏꯒꯤ ꯅꯨꯄꯥꯅ ꯑꯁꯨꯝꯅ ꯍꯥꯏꯔꯛꯏ, "ꯆꯥꯛ ꯂꯥꯝꯃꯦ꯫ ꯀꯔꯤ ꯀꯔꯤꯅꯣ ꯆꯥꯕ ꯌꯥꯕ ꯈꯔ ꯆꯥꯈꯤꯁꯦ꯫ ꯑꯗꯨ ꯅꯠꯇ꯭ꯔꯕꯗꯤ ꯃꯈꯥ ꯇꯥꯅ ꯆꯠꯄ ꯉꯝꯂꯔꯣꯏ꯫" ꯂꯩꯔꯥꯡꯌꯥꯏꯒꯤ ꯅꯨꯄꯥꯒꯤ ꯋꯥꯗꯨ ꯇꯥꯕꯗ ꯂꯩꯔꯥꯡꯍꯟꯒꯤ ꯅꯨꯄꯥꯅ ꯑꯁꯨꯝꯅ ꯈꯨꯝꯂꯛꯏ, "ꯅꯪꯕꯨ ꯈꯥꯡꯕ ꯉꯝꯃꯔꯣꯏꯗ꯭ꯔꯣ? ꯑꯩꯗꯤ ꯌꯨꯝꯗ ꯊꯨꯅꯕ ꯌꯧꯅꯤꯡꯂꯕꯅꯤ꯫" ꯂꯩꯔꯥꯡꯌꯥꯏꯒꯤ ꯅꯨꯄꯥꯗꯨ ꯇꯞꯅ, "ꯌꯥꯗ꯭ꯔꯦ, ꯊꯕꯛ ꯇꯠꯂꯦ꯫" "ꯑꯗꯨꯗꯤ ꯀꯥꯟꯅꯗꯦ꯫ ꯑꯁꯤꯗ ꯈꯔ ꯄꯥꯛꯄ ꯑꯁꯤꯗ ꯑꯩꯈꯣꯏ ꯑꯍꯨꯝ ꯆꯥꯕ ꯌꯥꯕ ꯈꯔ ꯆꯥꯔꯁꯤ꯫" ꯑꯁꯤ ꯍꯥꯏꯗꯨꯅ ꯃꯈꯣꯏ ꯑꯍꯨꯝꯗꯨ ꯃꯈꯣꯏ ꯃꯈꯣꯏꯒꯤ ꯁꯒꯣꯜ ꯁꯥꯕꯟꯗꯒꯤ ꯀꯨꯝꯊꯔꯒ ꯐꯤ ꯑꯃ ꯊꯥꯔꯒ ꯆꯥꯅꯕ ꯌꯥꯎꯕ ꯃꯌꯥꯝ ꯑꯗꯨ ꯍꯥꯡꯗꯣꯛꯂꯝꯃꯤ꯫ ꯂꯩꯔꯥꯡꯌꯥꯏꯒꯤ ꯅꯨꯄꯥꯅ ꯃꯖꯥ ꯏꯕꯨꯡꯉꯣ ꯍꯤꯌꯥꯏꯔꯦꯝꯕꯗ ꯇꯟ ꯃꯌꯥꯝꯗꯒꯤ ꯃꯊꯛ ꯏꯊꯪ ꯊꯪꯕꯗꯨ ꯄꯤꯔꯛꯂꯝꯃꯤ꯫ ꯑꯗꯨꯗꯒꯤ ꯃꯊꯪꯒꯤꯗꯨꯅ ꯂꯩꯔꯥꯡꯍꯟꯒꯤ ꯅꯨꯄꯥꯗ ꯄꯤꯔꯝꯃꯤ, ꯑꯗꯨꯒ ꯃꯊꯪꯒꯤ ꯑꯗꯨꯅ ꯃꯥꯅ ꯆꯥꯔꯝꯃꯤ꯫ ꯃꯖꯥ ꯏꯕꯨꯡꯉꯣ ꯍꯤꯌꯥꯏꯔꯦꯝꯕꯗꯤ ꯀꯔꯤꯁꯨ ꯊꯣꯏꯅ ꯈꯟꯗꯅ ꯇꯟ ꯑꯗꯨꯕꯨ ꯆꯥꯕ ꯍꯧꯔꯝꯃꯤ꯫ ꯑꯗꯨꯕꯨ ꯈꯔ ꯆꯥꯕ ꯍꯧꯔꯛꯄꯗ ꯃꯁꯥꯗꯨ ꯌꯥꯝꯅ ꯇꯨꯝꯅꯤꯡꯕ ꯐꯥꯎꯔꯛꯂꯝꯃꯤ꯫ ꯃꯖꯥ ꯏꯕꯨꯡꯉꯣ ꯍꯤꯌꯥꯏꯔꯦꯝꯕ ꯃꯁꯥꯗꯨ ꯋꯥꯈꯜ ꯇꯥꯗ ꯂꯩꯃꯥꯏꯗ ꯍꯥꯏꯊꯈꯤꯔꯝꯃꯤ꯫ ꯃꯇꯝ ꯑꯁꯤꯗ ꯂꯩꯔꯥꯡꯌꯥꯏꯒꯤ ꯅꯨꯄꯥꯒ ꯂꯩꯔꯥꯡꯍꯟꯒꯤ ꯅꯨꯄꯥꯒꯗꯨ ꯌꯦꯡꯅꯔꯒ ꯅꯣꯛꯅꯩ꯫ ꯃꯖꯥꯏꯕꯨꯡꯉꯣ ꯍꯤꯌꯥꯏꯔꯦꯝꯕꯅ ꯈꯪꯗꯕꯅꯤ꯫ ꯃꯥꯒꯤ ꯆꯥꯅꯕ ꯇꯜ ꯑꯗꯨꯅ ꯅꯨꯄꯥ ꯑꯍꯟ ꯑꯗꯨꯅ ꯄꯪꯊꯅꯕ ꯍꯥꯞꯆꯤꯟꯕꯅꯤ꯫ ꯃꯈꯣꯏ ꯑꯅꯤꯗꯨ ꯃꯥꯒꯤ ꯃꯥꯒꯤ ꯅꯨꯄꯤꯅ ꯃꯈꯣꯏꯗ ꯊꯤꯅ ꯊꯤꯅ ꯆꯩꯕꯗꯨ ꯁꯥꯎꯅꯤꯡꯂꯝꯃꯤ꯫ ꯑꯗꯨꯕꯨ ꯃꯥꯒꯤ ꯃꯥꯒꯤ ꯅꯨꯄꯤꯗꯗꯤ ꯇꯥꯏꯅꯕ ꯉꯝꯗ ꯃꯈꯣꯏꯕꯨ ꯊꯤꯅ ꯊꯤꯅ ꯆꯩꯔꯤꯕꯁꯤ ꯃꯖꯥꯏꯕꯨꯡꯉꯣ ꯍꯤꯌꯥꯏꯔꯦꯝꯕꯅ ꯆꯩꯍꯜꯂꯤꯕꯅꯤ ꯍꯥꯏꯅ ꯈꯜꯂꯝꯃꯤ꯫ ꯃꯔꯝ ꯑꯗꯨꯅ ꯃꯖꯥꯏꯕꯦꯝꯃ ꯂꯩꯔꯥꯡꯍꯟꯒꯤ ꯅꯨꯄꯥꯒ ꯂꯩꯔꯥꯡꯌꯥꯏꯒꯤ ꯅꯨꯄꯥꯒꯅ ꯃꯖꯥꯏꯕꯨꯡꯉꯣ ꯍꯤꯌꯥꯏꯔꯦꯝꯕꯗꯨ ꯁꯨꯔꯨꯡ ꯑꯃꯗ ꯐꯥꯖꯤꯜꯂꯝꯃꯤ꯫ ꯃꯖꯥꯏꯕꯨꯡꯉꯣ ꯍꯤꯌꯥꯏꯔꯦꯝꯕꯅ ꯋꯥꯈꯜ ꯂꯥꯛꯄ ꯃꯇꯝꯗꯗꯤ ꯃꯈꯣꯡ ꯃꯈꯨꯠꯇꯨ ꯂꯣꯏꯅ ꯄꯨꯟꯁꯤꯜꯂꯒ ꯂꯩꯔꯝꯂꯦ꯫ ꯂꯦꯡꯕ ꯈꯣꯠꯄ ꯑꯃꯠꯇ ꯉꯝꯂꯝꯗꯦ꯫ ꯃꯖꯥꯏꯕꯨꯡꯉꯣ ꯍꯤꯌꯥꯏꯔꯦꯝꯕꯅ ꯀꯣꯏꯔꯩ ꯂꯩꯅ ꯌꯦꯡꯂꯛꯄꯗ ꯃꯖꯥ ꯏꯕꯦꯝꯃ ꯂꯩꯔꯥꯡꯍꯟꯒꯤ ꯅꯨꯄꯥꯒ ꯂꯩꯔꯥꯡꯌꯥꯏꯒꯤ ꯅꯨꯄꯥꯒ ꯅꯥꯀꯟꯗ ꯂꯦꯞꯂꯒ ꯂꯩꯔꯝꯃꯤ꯫ ꯃꯗꯨ ꯎꯕꯗ ꯃꯖꯥꯏꯕꯨꯡꯉꯣ ꯍꯤꯌꯥꯏꯔꯦꯝꯕꯅ ꯑꯁꯨꯝꯅ ꯍꯥꯏꯔꯛꯏ, "ꯀꯩꯅꯣ ꯇꯥꯗ ꯑꯅꯤꯅ ꯇꯧꯔꯤꯕꯁꯤꯕꯣ? ꯀꯩꯒꯤꯅꯣ ꯑꯩꯒꯤ ꯈꯣꯡ ꯈꯨꯠ ꯄꯨꯟꯁꯤꯜꯂꯤꯕꯁꯤꯕꯣ?" ꯃꯖꯥꯏꯕꯨꯡꯉꯣ ꯍꯤꯌꯥꯏꯔꯦꯝꯕꯒꯤ ꯋꯥꯗꯨ ꯇꯥꯕꯗ ꯃꯖꯥ ꯏꯕꯦꯝꯃ ꯂꯩꯔꯥꯡꯌꯥꯏꯒꯤ ꯅꯨꯄꯥꯅ, "ꯏꯅꯥꯎ ꯏꯕꯨꯡꯉꯣ, ꯅꯪꯅ ꯃꯔꯝ ꯑꯣꯏꯔꯒ ꯇꯥꯗꯒ ꯑꯩꯒꯁꯦ ꯃꯤꯋꯥ ꯌꯥꯝꯅ ꯇꯥꯔꯦ꯫ ꯑꯗꯨꯅ ꯅꯪ ꯁꯨꯔꯨꯡ ꯑꯁꯤꯒꯤ ꯃꯅꯨꯡꯗ ꯄꯨꯟꯁꯤ ꯆꯨꯞꯄ ꯂꯦꯜꯂꯣ꯫" ꯑꯁꯤ ꯍꯥꯏꯗꯨꯅ ꯂꯩꯔꯥꯡꯌꯥꯏꯒꯤ ꯅꯨꯄꯥꯒ ꯂꯩꯔꯥꯡꯍꯟꯒꯤ ꯅꯨꯄꯥꯒꯗꯨ ꯃꯐꯝ ꯑꯗꯨ ꯊꯥꯗꯣꯛꯇꯨꯅ ꯆꯠꯈꯤꯔꯝꯃꯤ꯫ ꯃꯖꯥꯏꯕꯨꯡꯉꯣ ꯍꯤꯌꯥꯏꯔꯦꯝꯕꯗꯨ ꯎꯄꯥꯏ ꯂꯩꯇ ꯇꯛꯁꯤ ꯁꯣꯟꯗꯨꯅ ꯂꯩꯍꯧꯏ꯫ ꯃꯖꯥꯏꯕꯨꯡꯉꯣ ꯍꯤꯌꯥꯏꯔꯦꯝꯕꯅ ꯃꯆꯤꯟꯗ ꯑꯁꯨꯝꯅ ꯁꯣꯟꯖꯩ, "ꯀꯌꯥꯗ ꯐꯠꯈꯤꯗ꯭ꯔꯕꯅꯣ ꯃꯈꯣꯏ ꯃꯈꯣꯏꯒꯤ ꯅꯨꯄꯤꯁꯤꯡꯗꯤ ꯋꯥꯔꯛꯀꯦ ꯍꯥꯏꯗꯅ꯫" ꯃꯖꯥ ꯏꯕꯦꯝꯃ ꯂꯩꯔꯥꯡꯍꯟꯒꯤ ꯅꯨꯄꯥꯒ ꯂꯩꯔꯥꯡꯌꯥꯏꯒꯤ ꯅꯨꯄꯥꯒꯅ ꯌꯦꯟꯕꯥ ꯑꯃ ꯐꯥꯔꯒ ꯀꯣꯅꯨꯡꯗ ꯄꯨꯗꯨꯅ ꯂꯥꯛꯂꯝꯃꯤ꯫ ꯑꯗꯨꯒ ꯃꯖꯥꯏꯕꯨꯡꯉꯣ ꯍꯤꯌꯥꯏꯔꯦꯝꯕꯗꯨ ꯂꯥꯟꯗ ꯁꯥꯊꯤꯅ ꯁꯣꯛꯄꯗꯒꯤ ꯌꯦꯟꯕꯥ ꯑꯣꯟꯈ꯭ꯔꯦ ꯍꯥꯏꯅ ꯈꯨꯝꯂꯝꯃꯤ꯫ ꯃꯗꯨ ꯇꯥꯕꯗ ꯃꯖꯥ ꯏꯕꯦꯝꯃ ꯂꯩꯔꯥꯡꯇꯣꯟꯗꯨ ꯆꯨꯝꯅꯒꯤ ꯌꯦꯟꯕꯥꯗꯨ ꯀꯣꯜꯂꯒ ꯀꯞꯂꯝꯃꯤ꯫ ꯂꯩꯔꯥꯡꯇꯣꯟꯒꯤ ꯃꯇꯧꯗꯨ ꯎꯔꯒ ꯃꯆꯦꯝ ꯑꯅꯤꯗꯨꯗꯤ ꯀꯂꯛ ꯄꯦꯟꯅ ꯊꯃꯣꯏꯗ ꯅꯣꯛꯂꯝꯃꯤ꯫ ꯑꯗꯨꯕꯨ ꯃꯥꯏꯊꯣꯡꯗꯗꯤ ꯅꯨꯡꯉꯥꯏꯇꯕꯒꯤ ꯃꯃꯤ ꯇꯥꯗꯨꯅ ꯀꯞꯁꯤꯟꯅꯔꯝꯃꯤ꯫ ꯑꯁꯨꯝꯅ ꯃꯇꯝ ꯈꯔ ꯍꯧꯈ꯭ꯔꯦ꯫ ꯅꯣꯡꯃ ꯏꯊꯥ ꯊꯥꯖꯗꯅ ꯊꯦꯝꯕꯨꯡꯒ ꯃꯥꯒꯤ ꯅꯨꯄꯤ ꯍꯤꯌꯥꯏꯅꯨꯒ ꯀꯣꯅꯨꯡꯗ ꯃꯖꯥ ꯏꯕꯨꯡꯉꯣ ꯍꯤꯌꯥꯏꯔꯦꯝꯕ ꯑꯃꯗꯤ ꯃꯖꯥ ꯏꯕꯦꯝꯃ ꯂꯩꯔꯥꯡꯇꯣꯟ ꯎꯅꯕꯅꯤ ꯍꯥꯏꯅ ꯂꯥꯛꯂꯝꯃꯤ꯫ ꯃꯗꯨꯗ ꯃꯖꯥ ꯏꯕꯦꯝꯃ ꯂꯩꯔꯥꯡꯇꯣꯟꯅ ꯃꯥꯒꯤ ꯃꯄꯨꯔꯣꯏꯕꯅꯤ ꯈꯟꯗꯨꯅ ꯆꯨꯝꯅꯒꯤ ꯌꯦꯟꯕꯥ ꯑꯗꯨ ꯄꯨꯊꯣꯛꯇꯨꯅ ꯃꯆꯟ ꯏꯕꯦꯝꯃ ꯍꯤꯌꯥꯏꯅꯨꯗ ꯎꯠꯂꯝꯃꯤ꯫ ꯃꯖꯥ ꯏꯕꯦꯝꯃ ꯍꯤꯌꯥꯏꯅꯨ ꯌꯦꯟꯕꯥ ꯑꯗꯨꯗ ꯉꯥꯏꯍꯥꯛ ꯃꯨꯟꯅ ꯌꯦꯡꯗꯨꯅ ꯂꯩ, ꯑꯗꯨꯒ ꯇꯞꯅ, ꯌꯦꯟꯕꯥ ꯑꯁꯤꯗꯤ ꯑꯩꯒꯤ ꯏꯕꯨꯡ ꯅꯠꯇꯦ꯫ ꯀꯅꯥꯒꯨꯝꯕ ꯑꯃꯅ ꯅꯝꯊꯥꯛ ꯇꯧꯗꯨꯅ ꯆꯨꯝꯅꯒꯤ ꯌꯦꯟꯕꯥ ꯑꯁꯦ ꯑꯩꯒꯤ ꯏꯕꯨꯡ ꯁꯥꯗꯨꯅ ꯄꯨꯔꯛꯄꯅꯤ꯫" ꯍꯤꯌꯥꯏꯅꯨꯒꯤ ꯋꯥꯗꯨ ꯇꯥꯕꯗ ꯃꯖꯥ ꯏꯕꯦꯝꯃ ꯂꯩꯔꯥꯡꯇꯣꯟꯗꯨ ꯌꯥꯝꯅ ꯉꯛꯅ, "ꯀꯩꯅꯣ ꯍꯤꯌꯥꯏꯅꯨ, ꯅꯪꯅ ꯍꯥꯏꯔꯤꯕꯗꯨꯕꯨ ꯆꯨꯝꯕ꯭ꯔꯣ?" ꯑꯁꯤ ꯍꯥꯏꯗꯨꯅ ꯃꯖꯥ ꯏꯕꯦꯝꯃ ꯂꯩꯔꯥꯡꯇꯣꯟꯗꯨ ꯀꯞꯄ ꯍꯧꯔꯛꯂꯝꯃꯤ꯫ ꯃꯖꯥ ꯏꯕꯦꯝꯃ ꯍꯤꯌꯥꯏꯅꯨꯅ, "ꯏꯅꯝꯃ, ꯑꯩꯒꯤ ꯏꯕꯨꯡ ꯑꯣꯏꯔꯗꯤ ꯃꯆꯟ ꯑꯩꯒ ꯌꯦꯡꯅꯕ ꯃꯇꯝꯗ ꯃꯥꯒꯤ ꯃꯃꯤꯠ ꯑꯗꯣ ꯃꯆꯨ ꯑꯣꯟꯒꯅꯤ꯫ ꯏꯅꯝꯃꯅ ꯀꯞꯄꯒ ꯂꯩꯕꯒꯤ ꯃꯍꯨꯠ ꯑꯩꯒꯤ ꯏꯕꯨꯡꯗꯣ ꯀꯔꯥꯏꯗ ꯀꯔꯝ ꯇꯧꯔꯤꯕꯅꯣ ꯍꯥꯏꯅ ꯊꯤꯗꯣꯛꯅꯕ ꯇꯧꯁꯦ꯫" ꯑꯁꯨꯝꯅ ꯋꯥꯔꯤ ꯋꯥꯇꯥꯏ ꯈꯔ ꯇꯧꯔꯒ ꯊꯦꯝꯕꯨꯡꯒ ꯃꯖꯥ ꯏꯕꯦꯝꯃ ꯍꯤꯌꯥꯏꯅꯨꯒꯗꯨ ꯃꯌꯨꯝꯗ ꯍꯟꯈꯤꯔꯝꯃꯤ꯫ ꯃꯈꯣꯏ ꯂꯩꯔꯤꯉꯩꯗꯗꯤ ꯍꯥꯏꯅ ꯍꯥꯏꯅ ꯃꯖꯥ ꯏꯕꯦꯝꯃ ꯂꯩꯔꯥꯡꯇꯣꯟꯗꯨ ꯋꯥꯈꯜ ꯈꯔ ꯆꯥꯎꯔꯝꯕꯅꯤ꯫ ꯑꯗꯨꯕꯨ ꯃꯈꯣꯏꯅ ꯍꯟꯈꯤꯕ ꯑꯗꯨꯗꯗꯤ ꯃꯖꯥ ꯏꯕꯦꯝꯃ ꯂꯩꯔꯥꯡꯇꯣꯟꯗꯨ ꯀꯔꯤ ꯇꯧꯁꯤꯒꯦ ꯈꯟꯕꯗ ꯋꯥꯈꯜ ꯈꯟꯐꯝ ꯈꯪꯂꯝꯗꯦ꯫ ꯅꯥꯀꯟ ꯑꯃꯔꯣꯝꯗꯅ ꯃꯖꯥ ꯏꯕꯦꯝꯃ ꯂꯩꯔꯥꯡꯍꯟꯒꯤ ꯅꯨꯄꯥꯒ ꯂꯩꯔꯥꯡꯌꯥꯏꯒꯤ ꯅꯨꯄꯥꯒꯅ ꯃꯖꯥ ꯏꯕꯨꯡꯉꯣ ꯍꯤꯌꯥꯏꯔꯦꯝꯕꯒꯤ ꯆꯥꯅ ꯊꯛꯅꯕ ꯂꯣꯟꯅ ꯂꯣꯟꯅ ꯁꯨꯔꯨꯡ ꯑꯗꯨꯗ ꯊꯤꯟꯕ ꯆꯠꯂꯝꯃꯤ꯫ ꯃꯈꯣꯏ ꯑꯅꯤꯒꯤ ꯃꯑꯣꯡ ꯃꯇꯧꯗꯨ ꯃꯥꯒꯤ ꯃꯥꯒꯤ ꯅꯨꯄꯤꯅ ꯆꯤꯡꯅꯗꯨꯅ ꯍꯪꯂꯝꯃꯤ꯫ ꯃꯗꯨꯗ ꯅꯨꯄꯥ ꯑꯅꯤꯗꯨꯁꯨ ꯃꯥꯒꯤ ꯃꯥꯒꯤ ꯅꯨꯄꯤꯗ ꯃꯈꯣꯏꯅ ꯃꯖꯥ ꯏꯕꯨꯡꯉꯣ ꯍꯤꯌꯥꯏꯔꯦꯝꯕꯗꯨ ꯁꯨꯔꯨꯡ ꯑꯃꯗ ꯐꯥꯖꯤꯜꯂꯒ ꯊꯝꯂꯤ ꯍꯥꯏꯅ ꯍꯥꯏꯔꯝꯃꯤ꯫ ꯅꯨꯄꯥ ꯑꯅꯤꯗꯨ ꯃꯇꯨ ꯃꯇꯨꯅ ꯃꯈꯣꯏꯒꯤ ꯋꯥꯗꯨ ꯇꯥꯔꯒ ꯁꯥꯎꯒꯗ꯭ꯔꯥ ꯍꯥꯏꯅ ꯈꯜꯂꯝꯕꯅꯤ, ꯑꯗꯨꯕꯨ ꯑꯗꯨꯒꯤ ꯑꯣꯟꯅ ꯇꯩꯅꯕꯗ ꯃꯈꯣꯏꯅ ꯑꯗꯨꯝ ꯍꯦꯟꯅ ꯍꯔꯥꯎꯔꯝꯃꯤ꯫ ꯅꯥꯀꯟ ꯑꯃꯔꯣꯝꯗꯅ ꯃꯖꯥ ꯏꯕꯦꯝꯃ ꯂꯩꯔꯥꯡꯇꯣꯟꯅ ꯃꯆꯦ ꯑꯅꯤꯒꯤ ꯅꯨꯄꯥ ꯃꯇꯩ ꯑꯅꯤꯅ ꯂꯣꯟꯅ ꯆꯠꯄꯗꯨ ꯆꯤꯡꯅꯕ ꯐꯥꯎꯔꯝꯃꯤ, ꯑꯗꯨꯕꯨ ꯍꯪꯕꯗꯤ ꯍꯪꯂꯝꯗꯦ꯫ ꯃꯗꯨꯒꯤ ꯃꯍꯨꯠ ꯃꯤ ꯊꯥꯗꯣꯛꯇꯨꯅ ꯃꯇꯩ ꯑꯅꯤꯕꯨ ꯀꯨꯞꯅ ꯁꯦꯟꯅꯔꯝꯃꯤ꯫ ꯅꯣꯡꯃꯒꯤ ꯅꯨꯃꯤꯠꯇꯗꯤ ꯂꯥꯏꯒꯤ ꯅꯣꯡꯗꯝꯗꯒꯤ ꯃꯇꯩ ꯑꯅꯤꯅ ꯃꯥꯒꯤ ꯅꯨꯄꯥꯗꯨ ꯐꯥꯖꯤꯜꯂꯤꯕꯗꯨ ꯊꯦꯡꯅꯔꯨꯔꯦ꯫ ꯃꯖꯥ ꯏꯕꯦꯝꯃ ꯂꯩꯔꯥꯡꯇꯣꯟꯗꯨ ꯃꯩ ꯍꯧꯅ ꯁꯥꯎꯔꯝꯃꯤ, ꯑꯗꯨꯒ ꯃꯆꯦ ꯑꯅꯤꯗ ꯄꯥꯎꯗꯨ ꯇꯝꯂꯝꯃꯤ꯫ ꯑꯗꯨꯕꯨ ꯃꯆꯦ ꯑꯅꯤꯗꯨꯗꯤ ꯄꯥꯎꯗꯨ ꯇꯥꯕꯗ ꯊꯣꯏꯅ ꯉꯛꯄꯒꯤ ꯃꯃꯤ ꯎꯔꯝꯗꯦ꯫ ꯑꯍꯣꯏꯅ ꯑꯗꯨꯝ ꯊꯧꯁꯥꯗꯅ ꯈꯨꯝꯂꯛꯂꯝꯃꯤ꯫ ꯃꯈꯣꯏ ꯑꯅꯤꯒꯤ ꯃꯇꯧꯗꯨ ꯎꯕꯗ ꯃꯖꯥ ꯏꯕꯦꯝꯃ ꯂꯩꯔꯥꯡꯇꯣꯟꯗꯨ ꯅꯤꯡꯕ ꯀꯥꯏꯅ ꯀꯞꯂꯝꯃꯤ꯫ ꯃꯇꯝ ꯑꯁꯤꯗ ꯊꯪꯅꯕ ꯂꯩꯕꯥꯛꯅ ꯑꯃꯨꯛ ꯅꯧꯅ ꯂꯥꯟꯗꯥꯕ ꯍꯧꯔꯛꯂꯝꯃꯤ꯫ ꯃꯗꯨꯒꯤ ꯄꯥꯎꯗꯨ ꯇꯥꯕꯗ ꯃꯖꯥ ꯏꯕꯦꯝꯃ ꯂꯩꯔꯥꯡꯍꯟꯒꯤ ꯅꯨꯄꯥꯒ ꯂꯩꯔꯥꯡꯌꯥꯏꯒꯤ ꯅꯨꯄꯥꯒꯗꯨ ꯊꯨꯅ ꯂꯥꯟ ꯊꯦꯡꯅꯕ ꯂꯥꯟꯕꯨꯡ ꯇꯝꯅ ꯆꯠꯈꯤꯔꯝꯃꯤ꯫ ꯑꯗꯨꯕꯨ ꯂꯥꯟ ꯑꯗꯨꯗꯤ ꯉꯝꯕꯒꯤ ꯃꯃꯤ ꯎꯔꯝꯗꯦ꯫ ꯃꯆꯥ ꯏꯕꯦꯝꯃ ꯂꯩꯔꯥꯡꯈꯟꯒꯤ ꯅꯨꯄꯥꯗꯨ ꯋꯥꯈꯜ ꯑꯁꯨꯝ ꯇꯧꯔꯛꯄꯗ ꯃꯆꯥ ꯏꯕꯨꯡꯉꯣ ꯍꯤꯌꯥꯏꯔꯦꯝꯕ ꯌꯥꯎꯔꯕꯗꯤ ꯂꯥꯟꯗꯨ ꯃꯥꯏ ꯄꯥꯛꯀꯅꯤ ꯍꯥꯏꯅ ꯈꯜꯂꯝꯃꯤ꯫ ꯃꯔꯝ ꯑꯗꯨꯅ ꯃꯆꯥ ꯏꯕꯦꯝꯃ ꯂꯩꯔꯥꯡꯌꯥꯏꯒꯤ ꯅꯨꯄꯥꯒ ꯇꯥꯟꯅꯔꯒ ꯃꯆꯥ ꯏꯕꯨꯡꯉꯣ ꯍꯤꯌꯥꯏꯔꯦꯝꯕꯗꯨ ꯁꯨꯔꯨꯡ ꯑꯗꯨꯗꯒꯤ ꯊꯥꯗꯣꯛꯂꯝꯃꯤ꯫ ꯑꯗꯨꯕꯨ ꯃꯆꯥ ꯏꯕꯨꯡꯉꯣ ꯍꯤꯌꯥꯏꯔꯦꯝꯕꯗꯨ ꯀꯨꯏꯅ ꯁꯨꯔꯨꯡꯗ ꯐꯥꯖꯤꯜꯂꯒ ꯊꯝꯕꯅ ꯃꯄꯥꯡꯒꯜ ꯑꯃꯠꯇ ꯌꯥꯎꯔꯝꯗꯦ꯫ ꯃꯗꯨ ꯎꯕꯗ ꯃꯆꯥ ꯏꯕꯦꯝꯃ ꯂꯩꯔꯥꯡꯌꯥꯏꯒꯤ ꯅꯨꯄꯥꯅ ꯑꯁꯨꯝꯅ ꯍꯥꯏꯔꯛꯏ, "ꯇꯥꯗ, ꯍꯤꯌꯥꯏꯔꯦꯝꯕꯒꯤ ꯍꯧꯖꯤꯛ ꯑꯣꯏꯔꯤꯕ ꯐꯤꯕꯝ ꯑꯁꯤꯗ ꯂꯥꯟ ꯊꯦꯡꯅꯕ ꯉꯝꯒꯅꯤ ꯍꯥꯏꯕ ꯊꯥꯖꯗꯦ꯫" ꯂꯩꯔꯥꯡꯌꯥꯏꯒꯤ ꯅꯨꯄꯥꯒꯤ ꯋꯥꯗꯨ ꯇꯥꯕꯗ ꯃꯆꯥ ꯏꯕꯨꯡꯉꯣ ꯍꯤꯌꯥꯏꯔꯦꯝꯕꯅ ꯑꯁꯨꯝꯅ ꯈꯨꯝꯂꯛꯏ, "ꯇꯥꯗ, ꯑꯗꯨꯒꯤ ꯊꯣꯏꯅ ꯋꯥꯕꯤꯅꯨ꯫ ꯂꯦꯝꯂꯩ ꯏꯁꯤꯡ ꯈꯔꯗꯪ ꯑꯩꯒꯤ ꯈꯅꯥꯎꯗ ꯇꯥꯔꯕꯗꯤ ꯑꯩꯒꯤ ꯁꯥꯃꯨ ꯄꯥꯡꯒꯜ ꯂꯣꯏꯅ ꯍꯟꯖꯤꯜꯂꯛꯀꯅꯤ꯫" ꯑꯁꯤ ꯍꯥꯏꯗꯨꯅ ꯑꯅꯛꯄꯗ ꯂꯩꯕ ꯏꯁꯤꯡ ꯆꯥꯏꯕꯤ ꯑꯃꯒꯤ ꯃꯅꯥꯛꯇ ꯂꯥꯛꯂꯝꯃꯤ꯫ ꯏꯁꯤꯡ ꯆꯥꯏꯕꯤ ꯑꯗꯨꯒꯤ ꯃꯅꯥꯛ ꯍꯦꯛ ꯌꯧꯕꯒ ꯃꯆꯥ ꯏꯕꯨꯡꯉꯣ ꯍꯤꯌꯥꯏꯔꯦꯝꯕꯅ ꯏꯁꯤꯡ ꯆꯥꯏꯕꯤ ꯑꯗꯨꯒꯤ ꯏꯁꯤꯡꯗꯨ ꯂꯣꯏꯅ ꯊꯛꯆꯤꯜꯂꯝꯃꯤ꯫ ꯃꯆꯥ ꯏꯕꯨꯡꯉꯣ ꯍꯤꯌꯥꯏꯔꯦꯝꯕꯅ ꯏꯁꯤꯡ ꯆꯥꯏꯕꯤ ꯑꯗꯨꯒꯤ ꯏꯁꯤꯡꯗꯨ ꯂꯣꯏꯅ ꯊꯛꯈꯤꯕꯅ ꯏꯁꯤꯡ ꯆꯥꯏꯕꯤꯗꯨ ꯈꯨꯗꯛꯇ ꯀꯪꯈꯤꯔꯝꯃꯤ꯫ ꯃꯗꯨꯗꯒꯤ ꯃꯆꯥ ꯏꯕꯨꯡꯉꯣ ꯍꯤꯌꯥꯏꯔꯦꯝꯕꯗꯨ ꯃꯥꯒꯤ ꯍꯥꯟꯅꯒꯤ ꯃꯇꯤꯛ ꯃꯒꯨꯟ ꯄꯨꯝꯕ ꯍꯟꯖꯤꯜꯂꯝꯃꯤ꯫ ꯃꯆꯥ ꯏꯕꯨꯡꯉꯣ ꯍꯤꯌꯥꯏꯔꯦꯝꯕꯗꯨ ꯃꯍꯥꯛꯀꯤ ꯈꯣꯡꯅꯦꯠ ꯁꯒꯣꯜ ꯑꯗꯨ ꯇꯣꯡꯂꯒ ꯂꯥꯟꯒꯤ ꯂꯥꯟꯕꯨꯡ ꯃꯥꯏꯀꯩ ꯄꯥꯡꯈꯤꯔꯝꯃꯤ꯫ ꯃꯤꯠꯅ ꯀꯨꯞꯄꯗ ꯌꯦꯛꯅꯕꯒꯤ ꯂꯥꯟꯃꯤ ꯄꯨꯝꯕ ꯃꯆꯥ ꯏꯕꯨꯡꯉꯣ ꯍꯤꯌꯥꯏꯔꯦꯝꯕꯅ ꯃꯥꯡꯍꯟ ꯇꯥꯛꯍꯜꯂꯝꯃꯤ꯫ ꯑꯁꯨꯝ ꯇꯧꯅ ꯃꯆꯥ ꯏꯕꯨꯡꯉꯣ ꯍꯤꯌꯥꯏꯔꯦꯝꯕꯅ ꯂꯥꯏꯅ ꯂꯥꯟꯗ ꯂꯣꯏꯁꯤꯜꯂꯝꯃꯤ꯫ ꯃꯆꯥ ꯏꯕꯦꯝꯃ ꯂꯩꯔꯥꯡꯍꯟꯒꯤ ꯅꯨꯄꯥ ꯑꯃꯗꯤ ꯂꯩꯔꯥꯡꯌꯥꯏꯒꯤ ꯅꯨꯄꯥ ꯑꯅꯤꯃꯛ ꯃꯆꯥ ꯏꯕꯨꯡꯉꯣ ꯍꯤꯌꯥꯏꯔꯦꯝꯕꯗ ꯂꯥꯜꯂꯦ ꯍꯥꯏꯅ ꯍꯥꯏꯖꯔꯝꯃꯤ꯫ ꯂꯥꯟ ꯑꯗꯨ ꯉꯝꯕꯒꯤ ꯍꯔꯥꯎꯕ ꯐꯣꯡꯗꯣꯛꯄ ꯑꯣꯏꯅ ꯂꯩꯕꯥꯛ ꯑꯗꯨꯒꯤ ꯀꯣꯅꯨꯡꯗ ꯑꯆꯧꯕ ꯆꯥꯛꯂꯦꯟ ꯑꯃ ꯁꯤꯜꯂꯝꯃꯤ꯫ ꯃꯗꯨꯒꯤ ꯇꯨꯡꯗ ꯃꯆꯥ ꯏꯕꯨꯡꯉꯣ ꯍꯤꯌꯥꯏꯔꯦꯝꯕꯒ ꯃꯆꯥ ꯏꯕꯦꯝꯃ ꯂꯩꯔꯥꯡꯇꯣꯟꯒꯗꯨ ꯃꯆꯥ ꯏꯕꯨꯡꯉꯣ ꯍꯤꯌꯥꯏꯔꯦꯝꯕꯒꯤ ꯏꯁꯤꯡꯒꯤ ꯂꯩꯕꯥꯛꯇ ꯍꯟꯈꯤꯔꯝꯃꯤ꯫ ꯑꯁꯨꯝ ꯇꯧꯅ ꯃꯈꯣꯏ ꯃꯌꯥꯝꯗꯨ ꯅꯨꯡꯉꯥꯏ ꯌꯥꯏꯐꯅ ꯄꯥꯟꯈꯤꯔꯝꯃꯤ꯫